ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯂꯩꯀꯥꯏꯒꯤ ꯋꯥꯀꯠꯀꯤ 67ꯁꯨꯕ ꯑꯦꯄꯤꯁꯣꯗ ꯑꯁꯤꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯑꯦꯄꯤꯁꯣꯗ ꯑꯁꯤꯗ ꯏꯝꯐꯥꯜꯗꯒꯤ ꯀꯤꯂꯣꯃꯤꯇꯔ 12 ꯔꯣꯝ ꯆꯠꯂꯒ ꯂꯩꯕ, ꯑꯗꯨꯒ ꯇꯤꯗꯤꯝ ꯔꯣꯗ ꯍꯥꯏꯅ ꯈꯪꯅꯔꯤꯕ ꯏꯝꯐꯥꯜ ꯃꯣꯏꯔꯥꯡ ꯂꯝꯕꯤꯁꯤꯗꯒꯤ ꯀꯤꯂꯣꯃꯤꯇꯔ 2 ꯔꯣꯝ ꯆꯪꯁꯤꯜꯂꯒ ꯃꯦꯀꯣꯂꯥ ꯕꯖꯥꯔꯗꯒꯤ ꯃꯈꯥꯔꯣꯝꯗ ꯆꯪꯁꯤꯜꯂꯒ ꯂꯩꯕ ꯂꯝ ꯂꯥꯏꯔꯦꯟꯖꯝꯗꯅꯤ꯫ ꯂꯥꯏꯔꯦꯟꯖꯝꯒꯤ ꯃꯤꯌꯥꯝꯅ ꯀꯔꯝꯕ ꯑꯋꯥꯕ ꯈꯨꯗꯣꯡꯆꯥꯗꯕ ꯃꯥꯌꯣꯛꯅꯔꯤ ꯍꯥꯏꯕꯁꯤ ꯉꯁꯤꯒꯤ ꯑꯦꯄꯤꯁꯣꯗ ꯑꯁꯤꯗ ꯈꯪꯃꯤꯟꯅꯔꯁꯤ꯫ So welcome to yet another episode of ꯂꯩꯀꯥꯏꯒꯤ ꯋꯥꯀꯠ, presented by Impact News. ꯇꯥꯗꯕ ꯇꯥꯍꯧꯔꯣ, ꯎꯗꯕ ꯎꯍꯧꯔꯣ꯫ ꯂꯥꯏꯔꯦꯟꯖꯝ ꯑꯋꯥꯡ ꯂꯩꯀꯥꯏꯒꯤ ꯆꯤꯒꯣꯡꯂꯩ ꯃꯈꯣꯡ ꯍꯥꯏꯅ ꯈꯪꯅꯕ ꯃꯐꯝꯁꯤꯗ ꯑꯩꯈꯣꯏ ꯀꯝꯃ꯭ꯌꯨꯅꯤꯇꯤ ꯍꯣꯜ ꯑꯃ ꯂꯩꯔꯦ꯫ ꯀꯝꯃ꯭ꯌꯨꯅꯤꯇꯤ ꯍꯣꯜꯁꯤꯗ ꯂꯩꯀꯥꯏꯒꯤ ꯃꯤ ꯃꯌꯥꯝ ꯂꯩꯔꯦ ꯍꯥꯏꯇꯥꯔꯦ꯫ ꯂꯩꯀꯥꯏ ꯃꯌꯥꯝꯁꯤꯗ ꯋꯥꯔꯤ ꯁꯥꯔ ꯈꯪꯃꯤꯟꯅꯔꯁꯤ, ꯀꯔꯝꯕ ꯃꯑꯣꯡꯗ ꯂꯩꯔꯤꯒꯦ ꯂꯩꯀꯥꯏꯁꯤ꯫ ꯑꯩꯈꯣꯏ ꯀꯣꯗꯣꯡꯄꯣꯛꯄꯤ ꯖꯤꯂꯥ ꯄꯔꯤꯁꯠ ꯀꯣꯟꯁꯇꯤꯇ꯭ꯌꯨꯑꯦꯟꯁꯤꯒꯤ ꯀꯩꯅꯣ ꯍꯥꯏꯇꯥꯔꯦ, ꯑꯩꯈꯣꯏ ZP member ꯍꯥꯏꯇꯥꯔꯦ, ZP ꯃꯦꯝꯕꯔꯅꯦ ꯑꯩꯁꯦ꯫ ꯖꯤꯂꯥ ꯄꯔꯤꯁꯠ, ꯀꯣꯗꯣꯡꯄꯣꯛꯄꯤ ꯖꯤꯂꯥ ꯄꯔꯤꯁꯠꯀꯤ꯫ ꯑꯣꯀꯦ, ꯀꯣꯗꯣꯡꯄꯣꯛꯄꯤ ꯖꯤꯂꯥ ꯄꯔꯤꯁꯠꯁꯤꯅ ꯑꯩꯈꯣꯏꯒꯤ ꯂꯥꯏꯔꯦꯟꯖꯝꯒꯁꯦ ꯂꯣꯏ ꯀꯣꯟꯗꯣꯏꯅꯦꯕ꯫ ꯀꯣꯜꯂꯦ꯫ ꯑꯗꯨꯒ ꯇꯤꯗꯤꯝꯗꯒꯤ ꯃꯦꯀꯣꯂꯥ ꯇꯥꯟꯅ ꯆꯪꯉꯛꯄꯒꯤ ꯂꯝꯕꯤ ꯍꯥꯏꯇꯥꯔꯦ, ꯃꯦꯀꯣꯂꯥꯗꯒꯤ ꯑꯃꯨꯛ ꯑꯩꯈꯣꯏ ꯂꯥꯏꯔꯦꯟꯖꯝ ꯆꯪꯗꯣꯏꯅꯦ꯫ ꯑꯗꯨꯅ ꯃꯦꯀꯣꯂꯥ ꯕꯖꯥꯔ ꯐꯥꯎꯒꯤ ꯂꯝꯕꯤꯁꯤ ꯌꯥꯝꯅ ꯀꯟꯗꯤꯁꯟ ꯆꯥꯗꯕ, ꯃꯔꯥꯛꯁꯨ ꯌꯥꯝ ꯄꯤꯛꯑꯦ, ꯒꯥꯔꯤ ꯑꯅꯤ ꯊꯩꯅꯕ ꯌꯥꯗꯦ꯫ ꯇ꯭ꯔꯛꯀꯨꯝꯕ ꯈꯤꯇꯪ ꯆꯥꯎꯕ ꯒꯥꯔꯤ ꯑꯃ ꯂꯥꯛꯇꯥꯔꯒꯗꯤ ꯑꯇꯣꯞꯄ ꯒꯥꯔꯤꯁꯤꯡꯁꯤꯗꯤ ꯊꯩꯗꯣꯛꯇꯗꯤ ꯌꯥꯗ꯭ꯔꯦ ꯍꯥꯏꯇꯥꯔꯦ꯫ ꯑꯗꯣ ꯊꯩꯗꯣꯛꯐꯝꯁꯨ ꯑꯃꯨꯛ ꯂꯩꯇꯕ, ꯂꯝꯕꯤꯁꯨ ꯌꯥꯝ ꯄꯤꯛꯑꯦ꯫ ꯑꯦꯠ the ꯁꯦꯝ ꯇꯥꯏꯝ ꯂꯝꯕꯤꯁꯤꯁꯨ ꯑꯌꯥꯝꯕꯅ ꯄꯣꯠꯍꯣꯜ ꯉꯥꯛꯇ ꯉꯥꯏꯍꯧꯔꯦ, 60%ꯗꯤ ꯌꯥꯗꯕ ꯉꯥꯛꯇ ꯉꯥꯏꯍꯧꯔꯦ꯫ ꯑꯗꯣ ꯂꯝꯕꯤꯁꯦ ꯀꯌꯥꯝ ꯀꯨꯏꯔꯒꯦ ꯁꯦꯝꯕꯤꯈꯤꯕ? ꯃꯁꯤ ꯃꯈꯥ ꯇꯥꯅ ꯁꯦꯝꯕꯒꯤ ꯄ꯭ꯂꯥꯟ ꯂꯩꯇꯕ ꯖꯥꯠꯂꯣ? ꯁꯝꯅ ꯍꯥꯏꯔꯕꯗ ꯑꯩꯈꯣꯏꯒꯤ ꯁꯣꯍꯣꯔꯗꯒꯤ ꯌꯥꯝꯅꯁꯨ ꯂꯥꯞꯄ ꯅꯠꯇꯕ ꯑꯩꯈꯣꯏꯁꯦ꯫ ꯑꯩꯈꯣꯏ ꯂꯩꯔꯤꯕꯁꯤꯒꯤ ꯐꯤꯕꯝꯁꯤꯡꯁꯦ ꯑꯩꯈꯣꯏꯒꯤ ꯃꯇꯝ ꯃꯇꯝꯒꯤ ꯑꯣꯏꯕ ꯁꯔꯀꯥꯔꯅ ꯃꯁꯤꯒꯤ ꯄꯣꯂꯤꯁꯤ ꯄ꯭ꯔꯣꯒ꯭ꯔꯥꯝꯁꯤ ꯂꯧꯈꯠꯄꯤꯔꯒ ꯍꯥꯏꯇꯥꯔꯦ, ꯌꯥꯝꯅ ꯀꯥ ꯍꯦꯟꯅꯃꯛ ꯑꯩꯈꯣꯏꯒꯤ ꯆꯥꯎꯕ ꯅꯠꯇ꯭ꯔꯒꯁꯨ ꯑꯩꯈꯣꯏ ꯀꯔꯤ ꯍꯥꯏꯅꯤ, ꯑꯩꯈꯣꯏꯒꯤ ꯍꯧꯖꯤꯛ ꯍꯧꯖꯤꯛ ꯑꯩꯈꯣꯏ ꯁꯤꯖꯤꯟꯅꯕꯗ ꯈꯔ ꯅꯨꯡꯉꯥꯏꯕ ꯍꯥꯏꯇꯥꯔꯦ ꯄ꯭ꯔꯖꯥꯁꯤꯡꯅ꯫ ꯃꯔꯝꯗꯤ ꯃꯁꯤꯒꯤ ꯂꯝꯕꯤꯁꯤ ꯌꯥꯝꯅ ꯃꯔꯨ ꯑꯣꯏꯕ ꯂꯝꯕꯤ ꯍꯥꯏꯇꯥꯔꯦ꯫ ꯃꯁꯤ ꯁꯝꯅ ꯍꯥꯏꯔꯕꯗ ꯑꯁꯤ ꯑꯩꯈꯣꯏꯒꯤ ꯑꯁꯤ ꯑꯩꯈꯣꯏ ꯇꯤꯗꯤꯝ ꯔꯣꯗꯇꯒꯤ ꯂꯥꯛꯄ ꯂꯝꯕꯤꯁꯤꯅ, ꯑꯁꯤꯅ ꯍꯌꯦꯡ ꯑꯩꯈꯣꯏꯒꯤ ꯍꯤꯌꯥꯡꯊꯥꯡꯒꯤ ꯑꯩꯈꯣꯏ ꯀꯩꯅꯣꯁꯦ, ꯑꯩꯈꯣꯏ ꯃꯌꯥꯏ ꯂꯝꯕꯤꯅꯦ ꯑꯩꯈꯣꯏ ꯈꯪꯅꯔꯤꯁꯦ꯫ ꯑꯁꯤ ꯐꯥꯎꯔ ꯇꯥꯗꯣꯏꯅꯦꯕ ꯇꯥꯕꯁꯤꯡꯁꯦ꯫ ꯑꯗꯨꯅ ꯑꯩꯈꯣꯏ ꯂꯝꯕꯤꯁꯦ ꯑꯗꯨꯛꯀꯤ ꯃꯇꯤꯛ ꯑꯩꯈꯣꯏ ꯀꯔꯤ ꯍꯥꯏꯅꯤ, ꯃꯤ ꯌꯥꯝ ꯆꯠꯄ ꯂꯝꯕꯤ ꯑꯣꯏꯕ꯫ ꯃꯥꯏꯀꯩ ꯁꯣꯝꯒꯤ ꯂꯝꯕꯤ ꯊꯣꯡ ꯃꯌꯥꯝꯁꯦ ꯈꯔ ꯁꯦꯝꯖꯤꯟꯕꯤꯔꯒꯗꯤ ꯅꯨꯡꯉꯥꯏꯅꯤ ꯍꯥꯏꯕꯅꯤ꯫ ꯀꯔꯤ ꯀꯔꯤꯅꯣ ꯇꯁꯦꯡꯅ ꯁꯦꯝꯖꯤꯟꯕ ꯃꯊꯧ ꯇꯥꯔꯤꯕꯁꯦ? ꯃꯥꯡꯗꯁꯨ ꯄꯕ꯭ꯂꯤꯛ ꯍꯥꯏꯗ꯭ꯔꯦꯟ ꯍꯥꯏꯇꯥꯔꯦ, ꯋꯥꯇꯔ ꯁꯄ꯭ꯂꯥꯏ ꯁ꯭ꯀꯤꯝꯒꯤ, ꯂꯩꯀꯥꯏꯁꯤꯗ ꯋꯥꯇꯔ ꯁꯄ꯭ꯂꯥꯏ ꯁ꯭ꯀꯤꯝ ꯂꯩꯕꯒꯤ ꯃꯃꯤ ꯇꯥꯔꯤ, ꯍꯥꯏꯕꯗꯤ ꯄꯕ꯭ꯂꯤꯛ ꯍꯥꯏꯗ꯭ꯔꯦꯟ ꯂꯩꯔꯕꯅꯤꯅ ꯃꯌꯥꯝꯁꯦ ꯃꯍꯩ ꯃꯍꯩꯁꯤꯗ ꯏꯁꯤꯡ ꯌꯥꯅꯝꯗꯧ ꯃꯥꯜꯂꯤ꯫ ꯑꯗꯨꯕꯨ ꯇꯁꯦꯡꯅ what is the real picture? ꯏꯁꯤꯡꯁꯤ ꯐꯪꯉꯤꯕ꯭ꯔꯥ? ꯑꯣꯟꯂꯤ ꯄꯕ꯭ꯂꯤꯛ ꯍꯥꯏꯗ꯭ꯔꯦꯟ ꯈꯛꯇꯪ ꯈꯤꯟꯕꯒꯤ ꯋꯥꯔꯥ? ꯑꯗꯨ ꯂꯩꯀꯥꯏꯒꯤ ꯑꯩꯈꯣꯏ ꯏꯃꯥ ꯏꯕꯦꯟ ꯃꯌꯥꯝꯁꯨ ꯂꯩꯔꯤ꯫ ꯏꯆꯦꯗ ꯍꯪꯖꯒꯦꯁꯦ, ꯑꯩꯈꯣꯏꯒꯤ ꯄꯕ꯭ꯂꯤꯛ ꯍꯥꯏꯗ꯭ꯔꯦꯟ ꯏꯁꯤꯡ ꯌꯥꯐꯝ ꯑꯃꯁꯨ ꯂꯩꯔꯦꯀꯣ, ꯀꯝꯃ꯭ꯌꯨꯅꯤꯇꯤ ꯍꯥꯏꯗ꯭ꯔꯦꯟ ꯑꯃ꯫ ꯃꯁꯤꯕꯨ ꯃꯌꯥꯝ ꯏꯁꯤꯡ ꯌꯥꯅꯔꯤꯕ꯭ꯔꯥ, ꯀꯃꯥꯏꯅ ꯇꯧꯔꯤ? ꯏꯁꯤꯡꯗꯤ ꯂꯥꯛꯇꯔꯦ, ꯌꯥꯗ꯭ꯔꯦ꯫ ꯌꯥꯗ꯭ꯔꯦ, ꯂꯥꯛꯇ꯭ꯔꯦ ꯍꯥꯏꯁꯤ ꯉꯁꯤ ꯉꯔꯥꯡ ꯈꯛꯇꯒꯤ ꯋꯥꯔ ꯀꯩꯅꯣ? ꯀꯨꯏꯔꯦ꯫ ꯀꯨꯏꯔꯒꯦ ꯍꯥꯏꯁꯤꯕꯣ? ꯑꯁ, ꯆꯍꯤ ꯑꯃꯨꯛ ꯐꯥꯔꯛꯑꯦꯗ ꯂꯥꯛꯇꯕ꯫ ꯂꯩꯀꯥꯏꯒꯤ ꯋꯥꯀꯠ꯫ ꯑꯩ ꯁꯨꯝ ꯇꯥꯖꯕꯗ ꯉꯁꯥꯏ ꯑꯍꯜ ꯈꯔꯅ ꯁꯨꯝ ꯐꯣꯡꯗꯣꯔꯛꯄꯗ, ꯑꯩꯈꯣꯏ ꯊꯥꯒꯤ ꯑꯣꯏꯕ ꯇꯦꯛꯁ ꯍꯥꯏꯇꯥꯔꯦꯅꯦ, ꯏꯁꯤꯡꯁꯦ ꯍꯧꯖꯤꯛꯀꯥꯟꯗꯤ ꯐ꯭ꯔꯤ ꯑꯝꯇ ꯅꯠꯇꯦꯕ꯫ ꯑꯗꯨꯕꯨ ꯑꯩꯈꯣꯏ ꯂꯩꯀꯥꯏ ꯂꯩꯀꯥꯏꯗ ꯏꯁꯤꯡꯁꯤꯗꯤ ꯒꯚꯔꯟꯃꯦꯟꯠꯅ ꯐ꯭ꯔꯤꯗ ꯄꯤꯒꯗꯕꯅꯤ ꯍꯥꯏꯕꯒꯤ ꯋꯥꯈꯜꯂꯣꯟ ꯑꯃ ꯂꯩꯅꯩ꯫ ꯄ꯭ꯔꯥꯏꯚꯦꯠ ꯇꯦꯡꯀꯔꯗꯒꯤ ꯂꯨꯄꯥ 250, 300 ꯄꯤꯔꯒ ꯂꯩꯕꯗꯤ ꯀꯩꯝ ꯈꯟꯗꯦ, ꯑꯗꯨꯒ ꯄꯕ꯭ꯂꯤꯛ ꯍꯥꯏꯗ꯭ꯔꯦꯟꯗꯒꯤ ꯏꯁꯤꯡ ꯂꯧꯕꯒꯤꯗꯃꯛꯇ ꯒꯚꯔꯟꯃꯦꯟꯠꯗ ꯅꯠꯇ꯭ꯔꯒ ꯑꯩꯈꯣꯏꯒꯤ ꯂꯩꯔꯤꯕ ꯀꯃꯤꯇꯤꯗꯨꯗ ꯂꯨꯄꯥ 30 ꯅꯠꯇ꯭ꯔꯒ 50 ꯅꯠꯇ꯭ꯔꯒ 100 ꯄꯤꯕ ꯃꯇꯝꯗꯗꯤ ꯄꯤꯅꯤꯡꯗꯕꯒꯤ ꯋꯥ ꯑꯃꯁꯨ ꯂꯩ꯫ ꯃꯗꯨꯗꯒꯤꯁꯨ ꯄꯕ꯭ꯂꯤꯛ, ꯑꯩꯈꯣꯏꯒꯤ ꯋꯥꯇꯔ ꯁꯄ꯭ꯂꯥꯏ ꯁ꯭ꯀꯤꯝꯁꯦ ꯑꯩꯈꯣꯏꯒꯤ ꯂꯥꯏꯔꯦꯟꯖꯝꯒꯤ ꯃꯁꯤ ꯁꯄ꯭ꯂꯥꯏ ꯇꯧꯕ ꯉꯝꯈꯤꯗꯕꯅꯤ ꯍꯥꯏ, ꯃꯁꯤ ꯆꯨꯝꯗꯣꯏ ꯖꯥꯠꯂꯥ? ꯍꯣꯏ, ꯑꯗꯨꯁꯨ ꯈꯔ ꯆꯨꯝꯃꯤ꯫ ꯍꯣꯏ꯫ ꯁꯤ ꯍꯣꯏꯁꯨ ꯇꯦꯛꯁ ꯄꯤꯍꯧꯗ꯭ꯔꯕꯣ? ꯈꯔ ꯄꯤꯗꯕ ꯑꯗꯨꯝ ꯌꯥꯎꯋꯦꯕ꯫ ꯄꯤꯗꯕ ꯌꯥꯎꯋꯦ꯫ ꯄꯤꯗꯕ ꯍꯥꯏꯁꯦ ꯏꯁꯤꯡ ꯂꯥꯛꯃꯟꯗꯕꯗꯒꯤ ꯄꯤꯗ꯭ꯔꯤ ꯖꯥꯠꯂꯥ? ꯏꯁꯤꯡ ꯂꯥꯛ ꯂꯥꯛꯅ ꯃꯁꯤ ꯐ꯭ꯔꯤꯗ ꯄꯤꯒꯗꯕꯅꯦ ꯍꯥꯏꯕ ꯋꯥꯈꯜꯂꯣꯟꯗ ꯄꯤꯍꯧꯗ꯭ꯔꯤ ꯖꯥꯠꯂꯥ? ꯑꯁ, ꯂꯥꯛ ꯂꯥꯛꯅ ꯑꯗꯨꯝ ꯈꯔꯁꯨ ꯑꯗꯨꯝ ꯇꯧꯕ, ꯑꯗꯣ ꯀꯩ ꯍꯥꯏꯅꯤ, ꯑꯗꯒꯤ ꯃꯌꯥꯝ ꯌꯥꯝꯃꯕꯅꯤꯅ ꯃꯤꯁꯨ ꯑꯗꯨꯝ ꯑꯃꯅ ꯑꯃ ꯉꯥꯡ, ꯑꯃꯅ ꯑꯃ ꯉꯥꯡ, ꯈꯔ ꯑꯃꯅ ꯏꯁꯤꯡ ꯌꯥꯕ ꯃꯇꯝ ꯃꯥꯡꯉꯤ, ꯄꯩꯁꯥ ꯑꯩꯈꯣꯏ ꯄꯨꯟꯅ ꯇꯧꯔꯒ ꯂꯩꯖꯔꯒꯦ, ꯃꯇꯝꯁꯨ ꯃꯥꯡꯉꯤ, ꯑꯗꯒꯤ ꯄꯩꯁꯥꯁꯨ ꯇꯤꯡꯉꯤ, ꯍꯣꯝꯕ ꯐꯪꯉꯤ, ꯋꯥꯏ, ꯏꯟꯅꯗ ꯁꯣꯛꯄꯗꯤ ꯃꯇꯝ ꯌꯥꯝ ꯃꯥꯡꯉꯦ ꯑꯩꯈꯣꯏꯗ꯫ ꯁꯨꯝꯕ ꯀꯝꯃ꯭ꯌꯨꯅꯤꯇꯤ ꯍꯥꯏꯗ꯭ꯔꯦꯟꯁꯦ ꯃꯁꯤꯡ ꯌꯥꯝꯅ ꯂꯩꯇꯕ꯭ꯔꯥꯕ? ꯂꯩꯕꯨꯗꯤ ꯂꯩ, ꯃꯇꯝ ꯃꯥꯏ ꯃꯥꯒꯤ ꯈꯔ ꯈꯔ꯫ ꯌꯨꯝ ꯌꯨꯝꯒꯤ ꯀꯅꯦꯛꯁꯟ, ꯗꯣꯃꯦꯁꯇꯤꯛ ꯀꯅꯦꯛꯁꯟꯗꯤ ꯄꯤꯗꯕ꯭ꯔꯣ? ꯄꯤꯗꯦ ꯑꯗꯨꯗꯤ꯫ ꯗꯣꯃꯦꯁꯇꯤꯛ ꯀꯅꯦꯛꯁꯟ ꯄꯤꯕ ꯀꯅꯥꯝ ꯂꯩꯇꯦ? ꯂꯩꯇꯦ, ꯑꯗꯨꯗꯤ ꯀꯅꯥꯝ ꯄꯤꯗꯦ꯫ ꯂꯩꯀꯥꯏꯒꯤ ꯋꯥꯀꯠ꯫ ꯍꯧꯖꯤꯛꯇꯤ ꯀꯥꯏ ꯀꯥꯏꯗꯒꯤ ꯏꯁꯤꯡꯁꯦ ꯂꯧꯕꯤꯔꯤꯒꯦ, ꯏꯃꯥ ꯍꯣꯏꯗꯤ? ꯏꯁꯤꯡ ꯂꯩꯕ ꯉꯥꯛꯇꯅꯦ꯫ ꯂꯩꯕ ꯉꯥꯛꯇꯅꯦꯕ꯫ ꯑꯗꯣ ꯍꯥꯟꯅꯒꯤꯗꯨ ꯂꯨꯄꯥ 30 ꯄꯤꯕꯅ ꯐꯠꯇ꯭ꯔꯣ? ꯐꯩ, ꯐꯕꯗꯤ꯫ ꯍꯧꯖꯤꯛꯇꯤ 250, 300 ꯄꯤꯔꯝꯃꯅꯤ꯫ ꯄꯤꯔꯤꯕꯅꯤ꯫ ꯑꯅꯧꯕ ꯅꯦꯁꯅꯦꯜ ꯐꯨꯗ ꯁꯦꯀ꯭ꯌꯨꯔꯤꯇꯤ ꯑꯦꯛ ꯍꯟꯗꯛ ꯊꯥꯗꯒꯤ ꯆꯠꯅꯔꯅꯤꯅ ꯍꯥꯏꯈ꯭ꯔꯕꯅꯦꯕ, ꯑꯦꯄ꯭ꯔꯤꯜꯒꯤ ꯇꯥꯔꯤꯛ 1ꯗꯒꯤ꯫ ꯑꯗꯨꯒꯤꯗꯤ ꯃꯤꯡ ꯆꯟꯈ꯭ꯔꯕ ꯖꯥꯠꯂꯥ, ꯀꯔꯤ ꯄꯥꯎ ꯂꯩꯕꯤ? ꯃꯤꯡꯗꯤ ꯆꯟꯈ꯭ꯔꯦ, ꯑꯗꯨꯒ ꯑꯗꯨꯒꯤ ꯀꯩꯅꯣꯗꯨꯗꯤ, ꯀꯥꯔꯗꯇꯨꯗꯤ ꯑꯩꯈꯣꯏ ꯄꯥꯏꯖꯗ꯭ꯔꯤ꯫ ꯂꯥꯛꯇ꯭ꯔꯤ꯫ ꯑꯩꯈꯣꯏꯒꯤ ꯅꯦꯁꯅꯦꯜ ꯐꯨꯗ ꯁꯦꯀ꯭ꯌꯨꯔꯤꯇꯤ ꯑꯦꯛ 2013 ꯑꯦꯄ꯭ꯔꯤꯜꯒꯤ ꯇꯥꯔꯤꯛ 1ꯗꯒꯤ ꯆꯠꯅꯕ ꯍꯧꯈ꯭ꯔꯦ꯫ ꯉꯁꯤ ꯑꯦꯄ꯭ꯔꯤꯜꯒꯤ ꯇꯥꯔꯤꯛ 5 ꯌꯧꯔꯦ, ꯉꯁꯤꯐꯥꯎꯗ ꯀꯥꯔꯗ ꯂꯥꯛꯇ꯭ꯔꯤ꯫ ꯂꯥꯛꯇꯣꯏꯔꯥ ꯂꯥꯛꯑꯣꯏꯗꯣꯏꯔꯥ, ꯀꯔꯝ ꯀꯥꯟꯗ ꯂꯥꯛꯇꯣꯏꯅꯣ ꯍꯥꯏꯕꯒꯤ ꯋꯥꯐꯝ ꯃꯌꯥꯝꯗ ꯀ꯭ꯂꯤꯌꯔꯂꯤ ꯂꯩꯇꯦ꯫ ꯃꯔꯝ ꯑꯗꯨꯅ ꯍꯥꯏꯔꯤꯕ ꯑꯦꯛ ꯑꯁꯤꯁꯨ ꯃꯃꯥꯡꯒꯤ ꯇꯥꯔꯒꯦꯇꯦꯗ PDSꯀꯤ ꯃꯑꯣꯡꯗ ꯃꯐꯝ ꯃꯔꯥꯡ ꯈꯪꯉꯣꯏꯗꯣꯏꯔꯥ ꯍꯥꯏꯕꯒꯤ ꯌꯥꯝ ꯆꯥꯎꯕ ꯅꯨꯡꯅꯥꯡꯕ ꯑꯃꯗꯤ ꯑꯗꯨꯝ ꯂꯩꯔꯤ꯫ ꯂꯩꯀꯥꯏꯁꯤ ꯀꯔꯝ ꯀꯔꯝ ꯄꯥꯜꯂꯤꯒꯦꯅ ꯍꯪꯖꯒꯦ꯫ ꯑꯗꯨꯝ ꯅꯨꯡꯉꯥꯏꯔꯤ ꯑꯗꯨꯗꯤ꯫ ꯀꯔꯤ ꯀꯔꯤꯗꯤ ꯅꯨꯡꯉꯥꯏꯔꯦ, ꯀꯔꯤ ꯀꯔꯤꯗꯤ ꯁꯥꯐꯅꯤ ꯈꯟ? ꯏꯁꯤꯡꯗꯨ ꯈꯔ ꯅꯨꯡꯉꯥꯏꯔꯗꯤ, ꯑꯗꯨꯁꯨ ꯑꯗꯨꯝ ꯐꯪꯉꯗꯤ ꯑꯗꯨꯝ ꯅꯨꯡꯉꯥꯏꯅꯤ꯫ ꯏꯁꯤꯡ ꯐꯪꯉꯒꯗꯤ ꯅꯨꯡꯉꯥꯏꯅꯦꯕ꯫ ꯍꯧꯖꯤꯛ ꯏꯁꯤꯡ ꯐꯪꯗ꯭ꯔꯕꯣ? ꯏꯁꯤꯡ ꯐꯪꯉꯒꯁꯨ ꯌꯥꯝ ꯂꯩꯕ, ꯌꯥꯗꯕ ꯈꯛ꯫ ꯋꯥꯇꯔ ꯁꯄ꯭ꯂꯥꯏꯁꯤ ꯍꯧꯖꯤꯛ ꯈꯔ ꯈꯔ ꯂꯥꯛꯏꯕ? ꯂꯥꯛꯄꯗꯨ ꯉꯍꯥꯟꯋꯥꯏꯗꯤ ꯇꯣꯇꯤ ꯇꯥꯔꯝꯃꯤ, ꯍꯧꯖꯤꯛꯇꯤ ꯇꯥꯈꯤꯗ꯭ꯔꯦ꯫ ꯇꯥꯗ꯭ꯔꯦ꯫ ꯍꯧꯖꯤꯛ ꯅꯩꯅ ꯇꯥꯏ ꯍꯥꯏꯁꯤꯅ ꯀꯥꯏꯗꯒꯤ? ꯄꯨꯈ꯭ꯔꯤꯁꯤ ꯂꯣꯏ ꯅꯩꯅꯔꯦꯕ ꯍꯧꯖꯤꯛ꯫ ꯄꯨꯈ꯭ꯔꯤꯒꯤ ꯏꯁꯤꯡꯁꯤꯅꯦꯕ꯫ ꯄꯨꯈ꯭ꯔꯤꯒꯤ ꯏꯁꯤꯡꯅꯦꯕ ꯅꯩꯔꯤꯁꯦ꯫ ꯂꯩꯀꯥꯏꯒꯤ ꯋꯥꯀꯠ꯫ ꯇꯁꯦꯡꯅ ꯀꯔꯤ ꯃꯔꯝꯗꯒꯤꯅꯣ ꯋꯥꯇꯔ ꯁꯄ꯭ꯂꯥꯏ ꯁ꯭ꯀꯤꯝꯁꯦ ꯂꯩꯅ ꯂꯩꯅ ꯉꯁꯤ ꯏꯁꯤꯡ ꯄꯤꯗꯅ ꯂꯩ? ꯃꯁꯤ ꯑꯩꯅ ꯑꯩꯈꯣꯏꯒꯤ ꯂꯩꯀꯥꯏ ꯑꯣꯏꯅ ꯎꯕꯗꯀꯣ, ꯃꯁꯤꯒꯤ ꯁ꯭ꯇꯥꯐꯁꯤ ꯂꯩꯇ꯭ꯔꯦ ꯍꯥꯏꯇꯥꯏ꯫ ꯀꯃꯤꯇꯤꯒꯤ ꯁ꯭ꯇꯥꯐ? ꯀꯃꯤꯇꯤꯒꯤ ꯁ꯭ꯇꯥꯐꯁꯤ ꯂꯩꯇ꯭ꯔꯦ꯫ ꯍꯥꯟꯅ ꯀꯃꯤꯇꯤ ꯑꯃ, ꯀꯃꯤꯇꯤꯅꯦꯅ ꯈꯔ ꯂꯩꯔꯝꯃꯤ, ꯈꯨꯟꯒꯤ ꯃꯤꯍꯨꯠ ꯌꯥꯎꯔꯒ꯫ ꯑꯗꯨ ꯃꯗꯨ ꯑꯍꯥꯟꯕꯗ ꯑꯩꯈꯣꯏ ꯄꯩꯁꯥ ꯈꯥꯏꯕ ꯈꯣꯠꯄ ꯗꯥꯏꯇ ꯈꯔ ꯂꯧꯕꯤꯔꯝꯃꯤ꯫ ꯑꯗꯨ ꯃꯇꯝꯗꯨꯗ ꯑꯗꯨꯝ ꯈꯔ ꯏꯁꯤꯡꯁꯦ ꯑꯗꯨꯝ ꯐꯪꯉꯝꯃꯤ꯫ ꯑꯗꯨꯒꯤ ꯃꯇꯨꯡꯗ ꯀꯃꯤꯇꯤꯗꯨꯁꯨ ꯊꯋꯥꯏ ꯌꯥꯎꯗꯕ꯭ꯔꯥ, ꯅꯠꯇ꯭ꯔꯒ ꯄ꯭ꯔꯖꯥꯗ ꯑꯩꯈꯣꯏꯒꯤ ꯀꯃꯤꯇꯤꯅ ꯈꯣꯝꯒꯠꯂꯤꯕ ꯄꯩꯁꯥ ꯈꯔ ꯈꯣꯝꯒꯠꯂꯤꯁꯦ, ꯃꯁꯤ ꯄ꯭ꯔꯖꯥꯒꯤ ꯃꯔꯛꯇꯁꯨ ꯑꯩꯈꯣꯏꯒꯤ ꯍꯔꯥꯎꯅ ꯆꯥꯡ ꯅꯥꯏꯅ ꯄꯤꯕꯤꯗꯕ ꯍꯥꯏꯇꯥꯔꯦ꯫ ꯅꯥꯂꯥ ꯌꯥꯝ ꯐꯖꯕ ꯑꯃ, ꯑꯩꯈꯣꯏꯒꯤ ꯁꯤꯃꯦꯟꯇꯦꯠ ꯗ꯭ꯔꯦꯟ ꯑꯃ ꯆꯟꯕꯤꯔꯦ꯫ ꯃꯃꯥꯡ ꯊꯪꯕ ꯁꯔꯨꯛꯇꯅꯤ ꯆꯜꯂꯤꯁꯦ, ꯃꯅꯤꯡ ꯊꯪꯕ ꯁꯔꯨꯛꯇꯗꯤ ꯑꯩꯈꯣꯏ ꯊꯥꯏꯅꯒꯤ ꯈꯣꯡꯕꯥꯜ ꯍꯥꯏꯕꯗꯣ ꯑꯗꯨꯒꯤ ꯃꯑꯣꯡꯗꯅꯤ ꯂꯩꯔꯤꯁꯦ꯫ ꯑꯗꯨꯕꯨ ꯂꯩꯇꯕ ꯑꯦꯔꯤꯌꯥꯁꯨ ꯌꯥꯎꯔꯤ, ꯂꯣꯏ ꯊꯣꯟꯖꯤꯟꯈꯤꯕ꯫ ꯃꯁꯤ ꯅꯂꯥꯁꯦ ꯑꯩꯈꯣꯏꯒꯤ ꯂꯥꯏꯟꯖꯝ ꯀꯥꯡꯖꯩꯕꯨꯡ ꯍꯥꯏꯅ ꯂꯥꯏꯟꯖꯝꯒꯤ ꯈꯨꯟꯒꯤ ꯃꯃꯥꯡꯗ ꯂꯝꯄꯥꯛ ꯑꯆꯧꯕ ꯑꯃ ꯂꯩ꯫ ꯑꯗꯨ ꯃꯁꯤꯒꯤ ꯁꯣꯝꯗ ꯏꯁꯤꯡꯁꯤ ꯆꯦꯜꯂꯒ ꯃꯁꯤ ꯇꯥꯗꯣꯏꯔꯥ? ꯂꯧꯕꯨꯛꯇ ꯇꯥꯈꯤꯗꯣꯏꯅꯤ꯫ ꯂꯧꯕꯨꯛꯁꯤꯅ ꯑꯩꯈꯣꯏꯒꯤ ꯋꯥꯏꯁꯦꯟ ꯄꯔꯤꯡ ꯁꯣꯝꯒ ꯁꯝꯅꯈꯤꯗꯣꯏꯅꯤ꯫ ꯋꯥꯏꯁꯦꯜ ꯃꯔꯤꯡꯒ ꯋꯥꯏꯁꯦꯜ ꯃꯔꯤꯡꯒ ꯁꯝꯅꯈꯤꯗꯣꯏꯅꯤ꯫ ꯑꯗꯨꯃꯥꯏꯅ ꯁꯝꯅꯈꯤꯗꯕ ꯅꯂꯥꯅꯤ꯫ ꯑꯗꯨꯒ ꯅꯂꯥꯁꯤꯃꯗꯤ ꯃꯃꯥꯡ ꯊꯪꯕꯒꯤꯁꯤꯗꯤ ꯆꯟꯕꯤꯔꯦ꯫ ꯁꯤꯅ ꯑꯗꯨꯝ ꯌꯥꯔꯕ꯭ꯔꯥ? ꯃꯅꯤꯡꯂꯣꯝꯗꯗꯤ ꯏꯁꯤꯡꯁꯤ ꯆꯦꯟꯗ꯭ꯔꯁꯨ ꯌꯥꯔꯕ ꯖꯥꯠꯂꯥ? ꯁꯣꯝꯗ ꯃꯃꯥꯡ, ꯍꯥꯏꯗꯤ ꯈꯣꯡꯕꯥꯟ ꯑꯣꯏꯅ ꯂꯩꯔꯝꯃꯒ ꯈꯣꯡꯕꯥꯟ ꯂꯩꯇꯕ ꯖꯒꯥꯒꯁꯨ ꯌꯥꯎꯔꯤ꯫ ꯄꯕ꯭ꯂꯤꯛ ꯍꯥꯏꯗ꯭ꯔꯦꯟ ꯃꯃꯥꯡꯗꯗꯤ ꯌꯨꯝ ꯁꯥꯈꯤꯕꯒꯤ ꯊꯣꯟꯖꯤꯟꯈꯤꯗꯅ ꯀꯩꯝ ꯂꯩꯇ꯭ꯔꯦ꯫ ꯃꯁꯤ ꯑꯩꯈꯣꯏ ꯌꯥꯝꯅ ꯅꯨꯡꯉꯥꯏꯕ ꯃꯇꯥꯡ ꯑꯃ ꯑꯣꯏ꯫ ꯑꯩꯈꯣꯏ ꯃꯃꯥꯡꯗ ꯅꯥꯀꯟꯗꯗꯤ ꯅꯂꯥꯁꯤ ꯐꯖꯅ ꯂꯩꯔꯦ, ꯑꯗꯨꯒ ꯃꯅꯤꯡ ꯊꯪ ꯅꯥꯀꯟꯁꯦ, ꯃꯁꯤꯗ ꯑꯩꯈꯣꯏꯒꯤ ꯂꯩꯐꯝ ꯊꯣꯛꯄ ꯅꯂꯥꯁꯦ ꯑꯃꯐꯥꯎ ꯊꯝꯗꯅ, ꯑꯩꯈꯣꯏ ꯂꯩꯕꯥꯛꯁꯤ ꯄꯨꯂꯞ ꯄꯨꯂꯞ ꯑꯩꯈꯣꯏꯒꯤ ꯍꯩꯖꯤꯜꯂꯒ, ꯑꯩꯈꯣꯏ ꯁꯣꯔꯣꯛ ꯍꯦꯛ ꯀꯣꯏꯂꯥꯁꯀꯤ ꯃꯊꯛ ꯃꯆꯤꯟ ꯐꯥꯎꯕꯗ, ꯀꯣꯏꯂꯥꯁ ꯍꯦꯛ ꯃꯆꯤꯟ ꯐꯥꯎ, ꯀꯣꯏꯂꯥꯁ ꯃꯊꯛ ꯐꯥꯎ ꯂꯩꯕꯥꯛꯁꯤ ꯍꯩꯖꯤꯜꯂꯅꯤ, ꯑꯗꯨꯒ ꯗ꯭ꯔꯦꯟ ꯊꯝꯃꯔꯣꯏ꯫ ꯑꯗꯨꯒ ꯏꯁꯤꯡꯁꯤ ꯉꯝꯊꯔꯀꯥꯟꯗ ꯁꯣꯔꯣꯛꯇ ꯂꯣꯏꯅ ꯆꯦꯟꯊꯔꯛꯑꯅꯤ꯫ ꯑꯗꯨꯒ ꯁꯣꯔꯣꯛꯇ ꯆꯦꯟꯊꯔꯛꯏꯕꯁꯤ ꯁꯣꯔꯣꯛ ꯃꯇꯥꯏꯗ ꯇꯨꯡꯉꯦꯅ ꯑꯃꯨꯛ ꯁꯣꯔꯣꯛꯁꯤ ꯐꯥꯎꯅ ꯀꯣꯏꯂꯥꯁꯁꯤ ꯑꯩꯈꯣꯏꯒꯤ ꯐꯩꯅ ꯂꯝꯕꯤꯁꯤ ꯃꯌꯥꯏꯗ ꯀꯛꯑꯒ ꯑꯩꯈꯣꯏꯒꯤ ꯀꯛꯊꯠꯂꯀꯥꯟꯗ ꯏꯁꯤꯡꯁꯤ ꯆꯦꯜꯍꯟꯕ ꯃꯤꯁꯨ ꯌꯥꯎꯔꯦ꯫ ꯂꯝꯕꯤ ꯃꯌꯥꯏꯁꯦ, ꯀꯣꯏꯂꯥꯁ ꯃꯌꯥꯏꯁꯤꯗ ꯀꯛꯊꯠꯂꯒ ꯏꯔꯝ ꯅꯂꯥ ꯑꯃ ꯁꯦꯝꯃꯦ꯫ ꯑꯃ ꯁꯦꯝꯕ ꯌꯥꯎꯔꯦ꯫ ꯂꯩꯀꯥꯏꯒꯤ ꯋꯥꯀꯠ꯫ ꯆꯜꯂꯤꯕ ꯅꯂꯥꯁꯦ NREGSꯀꯤ ꯃꯈꯥꯗ ꯆꯟꯈꯤꯕ꯭ꯔꯥ? ꯃꯥꯅꯦ, ꯃꯥꯅꯦ꯫ ꯆꯜꯂꯤꯕ ꯅꯂꯥꯁꯦ ꯃꯃꯥꯡ ꯈꯛꯇꯪ ꯆꯜꯂꯦ, ꯃꯅꯤꯡ ꯆꯟꯗ꯭ꯔꯤꯁꯤꯅ ꯀꯩ? ꯃꯁꯤ ꯀꯩꯅꯣꯅꯤ, ꯂꯥꯛꯏꯕ ꯐꯟꯁꯤꯅ ꯁꯤ ꯆꯟꯕꯁꯤꯗ ꯑꯩꯈꯣꯏꯗꯗꯤ ꯌꯥꯝ ꯑꯆꯧꯕ ꯀꯩꯅꯣ ꯑꯃ ꯑꯣꯏ ꯍꯥꯏꯕ ꯀꯩꯅꯣꯁꯤ꯫ ꯑꯗꯨ ꯆꯍꯤ ꯑꯃꯗ ꯅꯨꯃꯤꯠ 100ꯅꯤ ꯌꯥꯝꯗ꯭ꯔꯕꯗ ꯃꯤꯅꯤꯃꯝ 100 ꯗꯦꯖꯀꯤ ꯒꯦꯔꯦꯟꯇꯦꯗ ꯁꯨꯡꯁꯣꯏ ꯁꯣꯏꯗꯕꯤ ꯑꯦꯝꯄ꯭ꯂꯣꯏꯃꯦꯟ ꯄꯤꯌꯨ ꯍꯥꯏꯕꯅꯤ ꯈꯨꯡꯒꯪꯒꯤ ꯃꯤꯌꯥꯝꯗ꯫ ꯑꯗꯨꯕꯨ 100 ꯗꯦꯖꯇꯨꯗ ꯄꯨꯟꯅ ꯒꯦꯔꯦꯟꯇꯦꯗ ꯅꯨꯃꯤꯠ ꯀꯌꯥꯅꯤ ꯊꯕꯛ ꯄꯤ ꯉꯝꯃꯤ? ꯃꯁꯤ ꯌꯥꯝꯅ ꯌꯥꯝꯅ ꯅꯣꯛꯅꯤꯡꯕ ꯍꯥꯏꯇꯥꯔꯦ꯫ ꯃꯁꯤ ꯀꯩꯅꯣꯁꯤꯡꯁꯦ, ꯃꯁꯤꯗꯤ ꯑꯩꯈꯣꯏ 100 ꯗꯦꯖꯇꯤ ꯂꯥꯏꯔꯅ ꯑꯩꯈꯣꯏꯒꯤ 20, 25 ꯗꯦꯖ ꯍꯦꯟ ꯉꯝꯗꯦꯕ꯫ ꯑꯗꯣ ꯍꯧꯖꯤꯛ ꯄꯕ꯭ꯂꯤꯛꯇ ꯑꯩꯈꯣꯏ ꯅꯨꯃꯤꯠ 20ꯅꯤ ꯐꯥꯗꯅ ꯂꯥꯛꯑꯦ ꯍꯥꯏꯔꯦ꯫ ꯅꯨꯃꯤꯠ 20ꯅꯤꯒꯤ ꯂꯥꯛꯏꯕ ꯁꯦꯟꯐꯝꯁꯤ ꯄꯕ꯭ꯂꯤꯛꯅ ꯃꯁꯥꯅ ꯀꯥꯏꯖꯕ ꯉꯝꯃꯕ꯭ꯔꯥ? ꯃꯗꯨ ꯅꯠꯇꯕꯤꯗ ꯑꯩꯅ ꯁꯨꯝ ꯎꯖꯔꯛꯄꯗ ꯍꯥꯏꯇꯥꯔꯦ, ꯑꯩꯈꯣꯏ ꯖꯣꯕ ꯀꯥꯔꯗ ꯍꯣꯜꯗꯔꯁꯤꯡꯁꯤ ꯑꯩꯈꯣꯏ ꯄ꯭ꯔꯙꯥꯟꯒꯤ ꯅꯠꯇ꯭ꯔꯒ ꯃꯦꯝꯕꯔꯒꯤ ꯌꯨꯝꯗ ꯂꯣꯏ ꯀꯧꯔꯒ ꯃꯣꯏꯗꯒꯤ ꯈꯨꯕꯤ ꯁꯣꯏ ꯑꯃꯃꯝ ꯂꯣꯏ ꯂꯧꯔꯦꯗꯅ, ꯂꯧꯔ ꯃꯇꯨꯡꯗ ꯖꯤꯂꯥ ꯄꯔꯤꯁꯠꯅ ꯃꯣꯏꯅ ꯁꯦꯜꯁꯦ ꯕꯦꯡꯛꯇꯒꯤ ꯂꯧꯊꯣꯛꯄꯤꯔꯛꯑꯒ ꯃꯌꯥꯝꯗꯣ ꯈꯔ ꯈꯔ ꯈꯥꯏꯕꯒꯤ ꯑꯃ ꯇꯧꯔꯤꯁꯦ ꯂꯩꯀꯥꯏ ꯂꯩꯀꯥꯏꯗ꯫ ꯁꯤꯁꯨ ꯃꯦꯀꯣꯂꯥ ꯍꯥꯏꯗꯤ ꯂꯥꯏꯔꯦꯟꯖꯝꯗꯁꯨ ꯇꯧꯔꯤꯖꯥꯠ? ꯃꯁꯤꯃꯛꯇꯤ ꯑꯩꯒꯤ ꯑꯣꯏꯅꯗꯤ ꯍꯥꯏꯇꯥꯔꯦ, ꯀꯩꯅꯣꯁꯤꯡꯁꯦ ꯏꯁꯝ ꯁꯝꯅ ꯑꯩꯒꯤ ꯑꯣꯏꯅꯗꯤ ꯃꯁꯤ ꯃꯣꯏꯒꯤ ꯑꯩ ꯀꯔꯤꯒꯨꯝꯕ ꯑꯃꯠꯇ ꯑꯩ ꯃꯣꯏꯗ ꯌꯦꯠꯁꯟꯗꯦ꯫ ꯀꯩꯅꯣꯁꯤꯡꯁꯦ ꯋꯥꯠꯑꯦꯚꯔ ꯃꯣꯏ ꯑꯄꯥꯝꯕꯗꯣ꯫ ꯍꯥꯏꯗꯤ ꯄꯕ꯭ꯂꯤꯛꯅ ꯄꯩꯁꯥ ꯂꯧꯊꯣꯛꯍꯜꯂꯤꯕ꯭ꯔꯥ? ꯃꯣꯏꯅ ꯂꯣꯏ ꯇꯧꯍꯜꯂꯦꯕ ꯀꯩꯅꯣꯁꯦ꯫ ꯃꯣꯏꯅ ꯍꯧꯔꯦꯗꯅ, ꯍꯧꯔꯒ ꯍꯦꯛ ꯂꯣꯏꯒ ꯄꯩꯁꯥꯁꯦ ꯄꯤ ꯐꯪꯗꯕ ꯌꯥꯎꯋꯦꯕ, ꯑꯩꯈꯣꯏꯗꯤ ꯂꯩꯇꯕꯅꯤꯅꯀꯣ꯫ ꯃꯣꯏꯗꯒꯤ ꯑꯩꯈꯣꯏꯅ ꯄꯩꯁꯥꯁꯦ ꯍꯥꯟꯅ ꯂꯧꯁꯟꯕ ꯍꯥꯏꯇꯥꯔꯦ, ꯑꯗꯨꯒ ꯃꯣꯏꯅ ꯀꯣꯟꯅ ꯑꯦꯗꯖꯁ ꯇꯧꯁꯤꯟꯅꯕ ꯑꯗꯨꯃꯥꯏꯅ ꯇꯧꯋꯦ꯫ ꯀꯣꯟꯅ ꯑꯦꯗꯖꯁ ꯇꯧꯋꯦꯕ꯫ ꯑꯗꯣ ꯏꯆꯦ ꯍꯣꯏꯗ ꯑꯩꯈꯣꯏꯒꯤ ꯕꯦꯡꯛꯀꯤ ꯄꯥꯁꯕꯨꯛ, ꯕꯦꯡꯛꯀꯤ ꯑꯦꯀꯥꯎꯟꯒꯨꯝꯕ ꯄꯤꯕꯤꯕ ꯂꯩꯔꯕ? ꯄꯤ, ꯑꯗꯨꯗꯤ ꯄꯤꯌꯦ꯫ ꯑꯗꯨꯗꯤ ꯏꯁꯥꯅ ꯂꯧꯊꯣꯛꯆꯔꯨꯕ꯭ꯔꯕ ꯁꯦꯜꯁꯦ, ꯑꯗꯨꯒ ꯀꯃꯥꯏꯅ ꯇꯧꯒꯦ? ꯑꯩꯈꯣꯏꯅ ꯃꯣꯏꯗꯒꯤ ꯈꯨꯗꯣꯡꯆꯥꯗꯕ ꯂꯩꯕꯅꯤꯅ ꯂꯧꯁꯤꯟꯕꯗꯣ꯫ ꯂꯧꯁꯜꯂꯦꯕ ꯂꯧꯕꯗꯤ? ꯂꯧꯔꯦ ꯑꯗꯨꯗꯤ꯫ ꯂꯧꯔꯦ꯫ ꯑꯗꯨꯅ ꯇꯥꯛꯄꯗꯤ ꯏꯆꯦꯗ ꯕꯦꯡꯛꯀꯤ ꯄꯥꯁꯕꯨꯛ ꯑꯃꯗꯤ ꯕꯦꯡꯛꯀꯤ ꯆꯦ ꯆꯥꯡꯁꯦ ꯂꯩꯇꯦ? ꯑꯗꯨꯕꯨꯗꯤ ꯂꯩꯕ, ꯑꯗꯣ ꯁꯣꯏꯗꯣ ꯑꯩꯈꯣꯏꯅ ꯃꯣꯏꯗꯒꯤ ꯀꯩꯅꯣꯁꯦ ꯂꯥꯛꯄꯗꯣ ꯑꯩꯈꯣꯏꯅ ꯑꯗꯨꯝ ꯁꯣꯏ ꯇꯧꯕꯤꯕ ꯍꯥꯏꯇꯥꯔꯦ꯫ ꯑꯗꯨꯗꯤ ꯄꯥꯏꯕꯗꯤ ꯑꯩꯈꯣꯏ ꯏꯁꯥ ꯏꯁꯥꯅ ꯄꯥꯏꯖꯔꯦ꯫ ꯑꯗꯣ ꯀꯩꯅꯣ ꯏꯁꯥꯅ ꯄꯥꯏ ꯂꯩꯔꯒꯗꯤ ꯍꯧꯖꯤꯛꯀꯤ ꯋꯥꯔꯗ ꯃꯦꯝꯕꯔꯅ ꯕꯦꯡꯛꯇ ꯆꯠꯂꯒ ꯄꯩꯁꯥ ꯂꯧꯊꯣꯛꯄ ꯌꯥꯔꯣꯏ꯫ ꯑꯗꯨꯒꯤ ꯃꯣꯏꯗ ꯑꯃꯨꯛ ꯑꯩꯈꯣꯏꯅ ꯂꯧꯔꯝꯗꯥꯏꯗ ꯁꯤꯟꯅꯔꯦꯗꯅ, ꯑꯗꯣ ꯃꯣꯏ ꯂꯧꯍꯜꯂꯛꯄ꯫ ꯑꯗꯨꯗꯤ ꯑꯩꯈꯣꯏꯒ ꯃꯣꯏꯒ ꯌꯥꯅꯕꯒꯤ ꯑꯩꯈꯣꯏꯁꯨ ꯈꯤꯇꯪ ꯑꯆꯤꯜ ꯑꯀꯣꯝ ꯅꯪꯅꯕꯅꯤꯅ ꯃꯣꯏꯅ ꯑꯗꯨꯝ ꯍꯥꯏ, ꯑꯩꯈꯣꯏ ꯃꯔꯤ ꯖꯤꯂꯥ ꯄꯔꯤꯁꯠꯀꯤ ꯃꯦꯝꯕꯔ ꯃꯥꯡꯗ ꯐꯝꯃꯦꯅ ꯐꯖꯅꯕ ꯍꯥꯏꯕ ꯃꯥꯜꯂꯤ꯫ ꯍꯧꯖꯤꯛ ꯑꯩ ꯌꯨꯝꯗ ꯆꯪꯉ ꯌꯦꯡꯉꯨ ꯇꯥꯔꯒꯗꯤ ꯏꯁꯥꯒꯤ ꯃꯅꯥꯛꯇ ꯖꯣꯕ ꯀꯥꯔꯗ ꯐꯥꯎ ꯂꯩꯔꯝꯗꯕ ꯃꯥꯟꯗꯦ꯫ ꯑꯩꯈꯣꯏ ꯃꯦꯝꯕꯔꯗ ꯂꯣꯏ ꯄꯥꯏꯍꯟꯈꯤꯕ꯫ ꯃꯦꯝꯕꯔꯗ ꯄꯥꯏꯍꯟꯈꯤꯕ ꯑꯣꯏꯔꯝꯗꯧ ꯃꯥꯜꯂꯤ꯫ ꯑꯗꯨꯕꯨ ꯍꯧꯖꯤꯛꯀꯤ ꯑꯣꯏꯅꯗꯤ ꯖꯤꯂꯥ ꯄꯔꯤꯁꯠꯀꯤ ꯃꯦꯝꯕꯔ ꯑꯩꯈꯣꯏꯒꯤ ꯑꯣꯖꯥꯁꯨ ꯂꯩꯕꯅꯤꯅ ꯃꯌꯥꯝ ꯃꯥꯡꯁꯤꯗ ꯐꯖꯅꯕ ꯄꯪꯍꯥꯏ ꯍꯥꯏꯕꯁꯨ ꯑꯣꯏꯔꯝꯕ ꯌꯥꯏ, ꯑꯗꯨꯒ ꯇꯁꯦꯡꯅ ꯑꯣꯏꯔꯝꯕꯁꯨ ꯌꯥꯏ꯫ ꯂꯩꯀꯥꯏꯒꯤ ꯋꯥꯀꯠ꯫ ꯂꯥꯏꯔꯦꯟꯖꯝ ꯃꯌꯥꯏ ꯂꯩꯀꯥꯏꯒꯤ ꯑꯦꯔꯤꯌꯥꯅꯤ꯫ ꯑꯦꯔꯤꯌꯥꯁꯤꯗ ꯑꯩꯈꯣꯏ ꯗꯨꯀꯥꯟ ꯈꯔꯁꯨ ꯂꯩꯔꯦ, ꯍꯣꯇꯦꯜꯁꯨ ꯂꯩꯔꯦ, ꯅꯥꯛ ꯌꯦꯠꯇ ꯂꯝꯕꯤꯒꯤ꯫ ꯗꯨꯀꯥꯟ ꯃꯄꯨ ꯑꯣꯏꯕꯤꯔꯤꯕ ꯑꯩꯈꯣꯏ ꯏꯌꯥꯝꯕꯗ ꯍꯪꯖꯔꯒꯦ, ꯂꯥꯏꯔꯦꯟꯖꯝꯁꯦ ꯀꯔꯝ ꯀꯔꯝ ꯄꯥꯜꯂꯤꯒꯦꯅ꯫ ꯏꯌꯥꯝꯕ, ꯂꯥꯏꯔꯦꯟꯖꯝꯁꯤꯕꯨ ꯀꯔꯝ ꯀꯔꯝ ꯄꯥꯜꯂꯤꯒꯦ? ꯂꯥꯏꯟ ꯁꯨꯝ ꯄꯪꯂꯩ ꯂꯩ, ꯁꯨꯝ ꯄꯪꯂꯩ ꯂꯩꯌꯦ꯫ ꯏꯁꯤꯡꯗꯤ ꯐꯪꯗꯦ꯫ ꯃꯁꯤ ꯇꯦꯛꯁꯁꯨ ꯄꯤꯕꯖꯥꯠꯅꯦ, ꯑꯗꯣ ꯈꯣꯡ ꯐꯖꯅ ꯃꯣꯏꯅ ꯅꯤꯡꯊꯤꯅ ꯇꯧꯕꯤꯗꯕ ꯍꯥꯏꯇꯥꯔꯦ, ꯆꯥꯡ ꯅꯥꯏꯕꯤꯈꯤꯗꯕ, ꯑꯗꯨꯅ ꯃꯌꯥꯝꯁꯨ ꯇꯦꯛꯁ ꯄꯤꯕꯁꯦ ꯁꯨꯝ ꯀꯩꯅꯣ ꯇꯧꯕ ꯑꯗꯨꯅꯅꯤ꯫ ꯁꯄ꯭ꯂꯥꯏꯗꯤ ꯂꯩꯔꯒ ꯊꯛꯆꯔꯤ꯫ ꯋꯥꯇꯔ ꯁꯄ꯭ꯂꯥꯏ ꯁ꯭ꯀꯤꯝ ꯌꯥꯈꯤꯗꯕ ꯀꯌꯥꯝ ꯀꯨꯏꯔꯒꯦ? ꯇ꯭ꯔꯥꯟꯁꯐꯣꯔꯃꯔ ꯌꯥꯗꯕꯗꯒꯤꯅꯤ, ꯐꯅ ꯀꯨꯏꯔꯦ꯫ ꯂꯩꯀꯥꯏꯁꯦ ꯏꯕꯨꯡꯉꯣ, ꯅꯤꯁꯥꯕꯟ ꯊꯣꯛꯄꯗꯤ ꯈꯔꯗꯤ ꯏꯪꯉꯦ꯫ ꯑꯗꯩ ꯃꯇꯝ ꯑꯃꯗꯗꯤ ꯑꯁ ꯌꯨ ꯉꯥꯎꯕ ꯌꯨ ꯊꯛꯄ ꯉꯥꯡꯅꯕꯗ ꯑꯍꯤꯡ ꯇꯨꯝꯗꯦ꯫ ꯍꯧꯖꯤꯛꯇꯤ ꯅꯤꯁꯥꯕꯟꯅ ꯒ꯭ꯔꯨꯞ ꯒ꯭ꯔꯨꯞꯁꯦ ꯇꯧꯕꯅ ꯈꯔꯗꯤ ꯁꯥꯟꯇꯤ ꯑꯣꯏ꯫ ꯊꯛꯅ ꯆꯥꯅ ꯏꯁꯤꯡꯗꯣ ꯃꯇꯝ ꯑꯃꯗ ꯂꯥꯛꯑꯝ ꯃꯥꯜꯂꯦ ꯋꯥꯇꯔ ꯁꯄ꯭ꯂꯥꯏꯒꯤ꯫ ꯀꯌꯥꯝ ꯀꯨꯏꯔꯒꯦ? ꯊꯥ 4-5 ꯃꯃꯥꯡꯗꯔ, ꯆꯍꯤ ꯑꯃꯒꯤ ꯃꯃꯥꯡꯗ ꯀꯌꯥꯝ ꯀꯨꯏꯔꯒꯦ ꯂꯥꯛꯈꯤꯗꯕ? ꯁꯤ ꯐꯅ ꯀꯨꯏꯔꯦ ꯂꯥꯛꯇꯕ꯫ ꯆꯧꯗꯥꯔ ꯑꯣꯏꯔꯝꯕ ꯑꯍꯟꯗꯨꯁꯨ ꯂꯩꯈꯤꯗ꯭ꯔꯦ꯫ ꯑꯗꯒꯤ ꯑꯃ ꯅꯍꯥ ꯑꯃ ꯑꯣꯏꯕꯗꯨꯁꯨ ꯍꯟꯗꯛ ꯂꯩꯈꯤꯗ꯭ꯔꯦ, ꯄꯤꯄꯤ ꯁꯣꯔꯣꯛꯇ꯫ ꯑꯗꯩ ꯂꯩꯀꯥꯏꯒꯤ ꯃꯣꯏ ꯅꯍꯥ ꯑꯃꯅꯤꯅ ꯌꯨꯝꯊꯣꯡꯒꯤ ꯂꯨꯄꯥ 20-20 ꯈꯥꯏꯔꯒ ꯅꯨꯡꯇꯤꯒꯤ ꯏꯁꯤꯡ ꯊꯥꯔꯝꯃꯤ꯫ ꯑꯗ ꯃꯤꯑꯣꯏꯕꯁꯦ ꯄꯤꯊꯣꯛꯑꯝꯗꯥꯏꯗ ꯄꯤꯅꯤꯡꯗꯦ, ꯂꯨꯄꯥ 20ꯁꯦ ꯄꯤꯅꯤꯡꯗꯕ ꯃꯤꯁꯦ ꯅꯜꯂꯛꯄꯗꯩꯗꯤ ꯑꯩꯈꯣꯏꯅ ꯏꯕꯨꯡꯉꯣ ꯇꯣꯛꯊꯣꯛꯎ ꯋꯥꯅꯗꯤꯅꯤ꯫ ꯑꯩꯈꯣꯏ ꯈꯔꯅ ꯄꯤꯔꯒ ꯃꯣꯏꯅ ꯅꯨꯡꯉꯥꯏꯅ ꯏꯁꯤꯡ ꯌꯥꯏ꯫ ꯃꯇꯝ ꯈꯔ ꯑꯋꯥꯕ ꯈꯥꯡꯍꯟꯗꯦꯅ ꯊꯤꯡꯕ꯫ ꯑꯗꯩꯗꯤ ꯍꯧꯖꯤꯛꯇꯤ ꯍꯋꯥ ꯃꯄꯣꯛꯄꯨ ꯂꯩꯔꯦ, ꯃꯣꯏ ꯄꯩꯁꯥ ꯇꯤꯡꯉꯦꯗꯅ꯫ ꯑꯩꯈꯣꯏꯁꯨ ꯂꯩꯔꯦ, ꯃꯣꯏꯁꯨ ꯂꯩꯔꯦ, ꯄꯨꯂꯞ ꯋꯥꯃꯤꯟꯅꯗ꯭ꯔꯥ? ꯂꯩꯀꯥꯏꯒꯤ ꯋꯥꯀꯠ꯫ ꯂꯥꯏꯔꯦꯟꯖꯝ ꯃꯈꯥ ꯂꯩꯀꯥꯏꯗ ꯂꯩꯕ ꯂꯥꯏꯔꯦꯟꯖꯝ ꯋꯥꯇꯔ ꯁꯄ꯭ꯂꯥꯏ ꯁ꯭ꯀꯤꯝꯒꯤ ꯑꯦꯔꯤꯌꯥꯅꯤ꯫ ꯍꯥꯏꯔꯤꯕ ꯁ꯭ꯀꯤꯝꯁꯤ ꯍꯧꯈꯤꯕ ꯑꯣꯜꯃꯣꯁ ꯆꯍꯤ ꯑꯃꯃꯨꯛꯁꯤ ꯃꯊꯧ ꯇꯧꯗꯨꯅ ꯂꯩꯔꯛꯄꯗꯒꯤ ꯂꯩꯀꯥꯏ ꯃꯤꯌꯥꯝꯗ ꯍꯧꯖꯤꯛ ꯍꯧꯖꯤꯛꯁꯤ ꯏꯁꯤꯡ ꯐꯪꯗꯅ ꯂꯩꯔꯤ꯫ ꯑꯗꯨꯕꯨ ꯇꯁꯦꯡꯅ ꯍꯥꯏꯔꯤꯕ ꯋꯥꯇꯔ ꯁꯄ꯭ꯂꯥꯏ ꯁ꯭ꯀꯤꯝꯁꯤ ꯀꯔꯝꯕ ꯃꯇꯝꯗꯒꯤ ꯂꯩꯔꯛꯄꯅꯣ, ꯀꯔꯤꯅꯣ ꯍꯥꯏꯕꯗꯨꯗꯤ ꯑꯩꯈꯣꯏ ꯏꯇꯥꯎꯅ ꯈꯤꯇꯪ ꯍꯥꯏꯕꯤꯌꯨ꯫ ꯑꯩꯈꯣꯏꯒꯤ ꯆꯤꯂꯥꯟꯖꯝꯒꯤ ꯋꯥꯇꯔ ꯁꯄ꯭ꯂꯥꯏ ꯁ꯭ꯀꯤꯝꯁꯦ ꯑꯩꯈꯣꯏ 1982ꯗ ꯑꯩꯈꯣꯏ ꯇꯧꯔꯒ 84ꯗ ꯁꯪꯒꯥꯈꯤꯅ ꯑꯩꯈꯣꯏꯅ ꯄꯥꯎ ꯇꯥꯖꯩꯀꯣ, ꯑꯩꯈꯣꯏ ꯑꯉꯥꯡ ꯑꯣꯏꯔꯤꯉꯩ ꯁꯨꯝ ꯑꯍꯟꯁꯤꯡꯅ ꯂꯤꯕꯗ꯫ ꯑꯗꯨꯅ ꯑꯩꯈꯣꯏꯒꯤ ꯃꯇꯝꯗꯨꯗꯒꯤ ꯍꯧꯔꯒ ꯁꯥꯔꯚꯤꯁꯁꯦ ꯑꯗꯨꯝ ꯑꯩꯈꯣꯏꯅ ꯈꯪꯉꯛꯄꯗ ꯌꯥꯝ ꯐꯖꯅ ꯇꯧꯔꯝꯃꯦ꯫ ꯑꯗꯨꯕꯨ ꯉꯁꯤꯗꯩꯅ ꯆꯍꯤ 5ꯃꯨꯛꯀꯤ ꯃꯃꯥꯡꯗ ꯑꯩꯈꯣꯏꯒꯤ ꯀꯩꯅꯣꯁꯦ ꯑꯃꯨꯛ ꯃꯌꯥꯝꯗ ꯏꯁꯤꯡ ꯁꯄ꯭ꯂꯥꯏ ꯇꯧꯕꯁꯦ ꯑꯩꯈꯣꯏ ꯂꯦꯞꯄꯨꯔꯦ꯫ ꯑꯩꯈꯣꯏꯒꯤ ꯍꯧꯖꯤꯛ ꯅꯧꯅ ꯋꯥꯇꯔ ꯁꯄ꯭ꯂꯥꯏ ꯈꯨꯗꯤꯡꯃꯛꯁꯦ ꯑꯩꯈꯣꯏ ꯀꯃꯤꯇꯤ ꯑꯃꯒꯤ ꯃꯈꯥꯗ ꯄ꯭ꯔꯥꯏꯚꯦꯇꯥꯏꯖ ꯑꯣꯏꯅ ꯂꯥꯛꯀꯗꯕꯅꯤ ꯍꯥꯏꯕꯒꯤ ꯀꯩꯅꯣ ꯑꯃꯒ ꯂꯥꯛꯅꯕꯅ ꯀꯃꯤꯇꯤ ꯁꯦꯝꯅꯔꯛꯇꯨꯅ ꯑꯩꯈꯣꯏꯁꯨ ꯀꯃꯤꯇꯤꯁꯦ ꯆꯍꯤ 2ꯃꯨꯛꯀꯤ ꯁ꯭ꯋꯥꯏꯋꯥꯏꯗ ꯁꯦꯝꯃꯒ ꯑꯩꯈꯣꯏ ꯆꯍꯤꯃꯨꯛꯁꯤꯗꯤ ꯑꯩꯈꯣꯏ ꯌꯥꯝ ꯐꯖꯅ ꯏꯁꯤꯡ ꯄꯤꯕ ꯍꯧꯔꯝꯃꯦ꯫ ꯑꯗꯨꯕꯨ ꯑꯩꯈꯣꯏꯒꯤ ꯂꯩꯔꯤꯕ ꯀꯃꯤꯇꯤꯁꯤꯒꯤ ꯈꯨꯗꯣꯡꯆꯥꯗꯕ ꯍꯥꯏꯒꯗ꯭ꯔꯥ, ꯑꯩꯈꯣꯏ ꯍꯥꯟꯅ ꯑꯔꯤꯕ ꯂꯩꯔꯤꯕ ꯄꯥꯏꯞꯁꯤꯡ ꯑꯁꯤ ꯑꯩꯈꯣꯏ ꯁꯤꯟꯅꯅꯕ ꯒꯚꯔꯟꯃꯦꯟꯠꯇ ꯆꯦ ꯊꯥꯔꯒꯁꯨ ꯑꯩꯈꯣꯏꯒꯤ ꯒꯚꯔꯟꯃꯦꯟꯠꯅ ꯄꯥꯏꯞꯁꯤꯡ ꯑꯁꯤ ꯃꯇꯝ ꯆꯥꯅ ꯄꯤꯕꯤꯗꯕ, ꯑꯗꯩ ꯁꯤꯒꯨꯝꯕ ꯃꯌꯥꯝꯁꯤꯗꯒꯤ ꯍꯥꯟꯅ ꯑꯔꯤꯕꯁꯤꯗ ꯊꯥꯖꯤꯟ ꯃꯇꯝꯗ ꯑꯩꯈꯣꯏꯒꯤ ꯄꯨꯡ 1ꯃꯨꯛ ꯊꯥꯔ ꯃꯇꯨꯡꯗ ꯑꯩꯈꯣꯏꯒꯤ ꯄꯨꯡꯈꯥꯏꯃꯨꯛ ꯈꯔ ꯍꯦꯟꯕꯁꯤ ꯑꯗꯨꯝ ꯑꯉꯥꯡꯕ ꯀꯣꯂꯤꯡꯁꯦ ꯑꯗꯨꯝ ꯆꯠꯂꯒ ꯂꯩꯕ꯫ ꯁꯤꯅ ꯃꯔꯝ ꯑꯣꯏꯔꯒ ꯑꯩꯈꯣꯏ ꯂꯩꯔꯤꯕ ꯄ꯭ꯔꯖꯥꯁꯤꯡꯁꯤꯗ ꯌꯥꯝ ꯀꯟꯅ ꯏꯁꯤꯡꯁꯦ ꯑꯩꯈꯣꯏ ꯑꯐꯕꯁꯦ ꯐꯪꯉꯛꯇꯕ, ꯐꯪꯉꯛꯇ꯭ꯔꯕꯅꯤꯅ ꯑꯩꯈꯣꯏꯒꯤ ꯃꯣꯏꯒꯤ ꯇꯦꯛꯁ ꯍꯥꯏꯇꯥꯔꯦ, ꯄꯩꯁꯥꯁꯦ ꯑꯃꯨꯛ ꯑꯩꯈꯣꯏꯒꯤ ꯊꯤꯅꯤꯡꯉꯛꯇꯕ꯫ ꯁꯤꯅꯤ ꯂꯥꯛꯏꯁꯦ꯫ ꯑꯗꯨ ꯄꯩꯁꯥꯁꯦ ꯊꯤꯔꯛꯇ꯭ꯔꯕꯅꯤꯅ ꯆꯂꯥꯏꯔꯤꯕ ꯀꯃꯤꯇꯤꯁꯤꯡꯁꯤꯅꯁꯨ ꯑꯃꯨꯛ ꯃꯣꯏꯒꯤ ꯄꯣꯀꯦꯠꯇꯒꯤ ꯄꯨꯊꯣꯛꯑꯒ ꯍꯣꯠꯅꯔꯤꯁꯤꯒꯤ ꯃꯊꯛꯇ ꯑꯃꯨꯛꯁꯨ ꯀꯩꯅꯣꯁꯦ, ꯃꯌꯥꯝꯗꯒꯤ ꯐꯪꯉꯛꯇ꯭ꯔꯕꯅꯤꯅ ꯑꯩꯈꯣꯏꯒꯤ ꯃꯇꯝ ꯃꯇꯝꯒꯤ ꯁꯨꯝ ꯄꯨꯊꯣꯛꯄꯁꯦ ꯁꯨꯝ ꯉꯝꯃꯛꯇꯕ꯫ ꯑꯗꯨꯅ ꯍꯧꯖꯤꯛꯁꯤ ꯗꯔꯀꯥꯔ ꯑꯣꯏꯔꯤꯁꯤ ꯑꯩꯈꯣꯏ ꯊꯥ 5-6 ꯅꯠꯇ꯭ꯔ ꯆꯍꯤꯃꯨꯛꯇꯤ, ꯀꯩꯒꯨꯝꯕ ꯖꯒꯥꯗꯗꯤ, ꯀꯩꯒꯨꯝꯕ ꯖꯒꯥ ꯈꯔ ꯊꯥ 6ꯃꯨꯛꯄꯨ ꯁꯨꯔꯦ, ꯑꯗꯨꯒ ꯀꯩꯒꯨꯝꯕ ꯖꯒꯥꯗꯗꯤ ꯆꯍꯤꯃꯨꯛꯀꯤ ꯆꯥꯡꯁꯦ ꯐꯥꯖꯤꯜꯂꯛꯑꯕꯅꯦ ꯑꯩꯈꯣꯏꯒꯤ ꯋꯥꯇꯔ ꯁꯄ꯭ꯂꯥꯏꯁꯦ ꯑꯩꯈꯣꯏ ꯏꯁꯤꯡ ꯆꯥꯕ ꯐꯪꯉꯛꯇ꯭ꯔꯤꯁꯦ꯫ ꯂꯩꯀꯥꯏ ꯂꯩꯀꯥꯏꯗ ꯄꯤꯔꯤꯕ ꯋꯥꯇꯔ ꯁꯄ꯭ꯂꯥꯏꯒꯤ ꯄꯥꯏꯞꯁꯤꯡꯁꯤ ꯃꯁꯤ ꯆꯦꯛ ꯇꯧꯔꯕ ꯃꯇꯨꯡꯗ ꯃꯊꯧ ꯇꯥꯕꯁꯤꯡ ꯅꯧꯅ ꯔꯤꯄ꯭ꯂꯦꯁ ꯇꯧꯊꯣꯛꯄꯤꯕ, ꯑꯗꯨꯒ ꯃꯔꯨꯑꯣꯏꯅ ꯑꯣꯚꯔꯍꯦꯗ ꯇꯦꯡꯛꯁꯤꯗꯒꯤ ꯏꯁꯤꯡꯁꯤ ꯄꯤꯊꯕ ꯇꯥꯔꯒꯗꯤ ꯑꯔꯥꯞꯄ ꯃꯐꯝ ꯐꯥꯎꯕꯗ ꯏꯁꯤꯡꯁꯤ ꯁꯥꯐꯨ ꯀꯟꯅ ꯆꯥꯡ ꯃꯥꯟꯅꯅ ꯐꯪꯕ ꯉꯝꯒꯅꯤ꯫ ꯃꯔꯝ ꯑꯗꯨꯅ ꯍꯥꯏꯔꯤꯕ ꯑꯣꯚꯔꯍꯦꯗ ꯇꯦꯡꯛ ꯑꯁꯤꯃꯁꯨ ꯑꯊꯨꯕ ꯃꯇꯝꯗ ꯆꯜꯍꯟꯕꯤ ꯇꯥꯔꯒꯗꯤ ꯂꯩꯀꯥꯏꯁꯤꯗ ꯌꯥꯝ ꯐꯒꯅꯤ ꯍꯥꯏꯕꯅꯤ꯫ ꯑꯗꯨꯒ ꯃꯔꯨꯑꯣꯏꯅ ꯑꯩꯈꯣꯏꯒꯤ ꯄꯕ꯭ꯂꯤꯛꯅꯁꯨ ꯏꯁꯥꯒꯤ ꯏꯁꯤꯡ ꯂꯧꯕ ꯇꯥꯔꯒꯗꯤ ꯇꯦꯛꯁ ꯊꯤꯕ ꯃꯊꯧ ꯇꯥꯏ ꯍꯥꯏꯕꯁꯤꯃꯗꯤ ꯃꯁꯤꯁꯨ ꯄꯕ꯭ꯂꯤꯛꯅ ꯏꯟꯕꯤꯕ ꯇꯥꯔꯒꯗꯤ ꯂꯩꯀꯥꯏꯁꯤꯗ ꯋꯥꯇꯔ ꯁꯄ꯭ꯂꯥꯏꯁꯤ ꯍꯦꯟꯒꯠꯍꯟꯕꯗ, ꯅꯧꯅ ꯍꯦꯟꯒꯠꯍꯟꯕꯗ ꯊꯣꯏꯗꯣꯛꯅ ꯋꯥꯅꯤꯡꯉꯥꯏꯗꯤ ꯂꯩꯇꯦ꯫ ꯑꯗꯨꯕꯨ ꯍꯧꯖꯤꯛꯀꯤ ꯑꯣꯏꯅꯗꯤ ꯋꯥꯇꯔ ꯁꯄ꯭ꯂꯥꯏ ꯁ꯭ꯀꯤꯝꯁꯤ for the last 10 or 12 months, ꯑꯩꯈꯣꯏ ꯆꯍꯤ ꯑꯃꯃꯨꯛ ꯐꯥꯔꯝꯆꯤꯠ ꯍꯥꯏꯇꯥꯔꯦ, ꯋꯥꯇꯔ ꯁꯄ꯭ꯂꯥꯏ ꯁ꯭ꯀꯤꯝꯁꯤ ꯃꯊꯧ ꯇꯧꯗꯨꯅ ꯂꯩꯔꯦ꯫ ꯑꯗꯨꯒ ꯋꯥꯇꯔ ꯁꯄ꯭ꯂꯥꯏ ꯁ꯭ꯀꯤꯝꯒꯤ ꯃꯔꯨꯑꯣꯏꯅ ꯔꯤꯖꯔꯚꯔꯒꯨꯝꯕ, ꯑꯩꯈꯣꯏꯒꯤ ꯐꯤꯜꯇꯔ ꯇꯦꯡꯛꯀꯨꯝꯕ ꯂꯩꯔꯤꯁꯤꯁꯨ ꯈꯔ ꯃꯈꯩꯗꯤ ꯃꯁꯤꯁꯨ ꯔꯤꯄꯤꯌꯔ ꯇꯧꯕꯒꯤ ꯃꯇꯝꯗꯤ ꯌꯧꯔꯦ꯫ ꯃꯁꯤꯁꯨ ꯌꯥꯝꯅ ꯀꯨꯏꯔꯕ ꯀꯟꯁꯇ꯭ꯔꯛꯁꯟ ꯉꯥꯛꯇ ꯑꯣꯏꯕꯅꯤꯅ, 1982ꯗ ꯁꯥꯕ ꯍꯧꯈꯤꯕ ꯍꯥꯏꯕꯁꯤ ꯌꯥꯝ ꯀꯨꯏꯔꯕ ꯀꯟꯁꯇ꯭ꯔꯛꯁꯟ ꯉꯥꯛꯇꯅꯤ꯫ ꯃꯔꯝ ꯑꯗꯨꯅ ꯍꯥꯏꯔꯤꯕ ꯀꯟꯁꯇ꯭ꯔꯛꯁꯟꯁꯤꯡ ꯑꯁꯤꯁꯨ ꯈꯔ ꯃꯈꯩꯗꯤ ꯔꯤꯄꯤꯌꯔ ꯇꯧꯕ ꯃꯊꯧꯗꯤ ꯑꯗꯨꯃꯛ ꯇꯥꯔꯤ꯫ ꯂꯩꯀꯥꯏꯒꯤ ꯋꯥꯀꯠ꯫ 1947ꯗ ꯂꯤꯡꯈꯠꯈꯤꯕ ꯗ ꯂꯥꯏꯔꯦꯟꯖꯝ ꯒꯚꯔꯟꯃꯦꯟꯠ ꯖꯨꯅꯤꯌꯔ ꯍꯥꯏ ꯁ꯭ꯀꯨꯜꯅꯤ꯫ ꯑꯣ, ꯁ꯭ꯀꯨꯜꯒꯤ ꯑꯣꯖꯥꯁꯤꯡ ꯉꯁꯥꯏ ꯊꯣꯡꯒꯥꯟꯗ ꯂꯦꯞꯄꯤꯔꯝꯕꯗꯣ? ꯑꯣ, ꯑꯗꯣ ꯑꯣꯖꯥ ꯋꯥꯔꯤ ꯁꯥꯟꯅꯖꯒꯦꯅ꯫ ꯁꯤꯗ ꯑꯥꯔꯊꯀ꯭ꯋꯦꯛꯁꯤꯅꯅꯦ, ꯑꯁꯤꯒꯤ ꯀꯥꯁꯦ ꯂꯣꯏꯅꯃꯛ ꯍꯣꯈ꯭ꯔꯦꯕ꯫ ꯑꯗꯨꯅ ꯁꯥꯇ꯭ꯔꯁꯦ ꯃꯅꯨꯡꯁꯦ? ꯃꯅꯨꯡꯁꯦ꯫ ꯑꯗꯨꯅ ꯐꯝꯕ ꯌꯥꯗ꯭ꯔꯦ꯫ ꯑꯉꯥꯡꯁꯤꯡꯁꯦ ꯊꯝꯕ ꯃꯇꯝꯗ ꯅꯤꯡꯈꯥꯏꯔꯒ ꯑꯩꯈꯣꯏ ꯁꯤꯒꯗ꯭ꯔꯥ, ꯑꯗꯨꯅ ꯑꯩꯈꯣꯏ ꯀꯤꯟꯊꯔꯛꯀꯗ꯭ꯔꯥ ꯍꯥꯏꯕꯁꯦ ꯑꯋꯥꯕ꯫ ꯍꯟꯗꯛꯀꯤ ꯖꯅꯋꯥꯔꯤꯒꯤ 4ꯒꯤ ꯌꯨꯍꯥꯔ ꯍꯥꯕꯗꯣ꯫ ꯁꯤꯗ꯫ ꯑꯗꯣ ꯀꯩꯅꯣꯗꯤ ꯑꯣꯖꯥ, ꯃꯍꯩꯔꯣꯏꯁꯤꯡꯗꯤ ꯑꯝꯇ ꯎꯗꯦꯅ? ꯁꯨꯇꯤꯔꯣ ꯉꯁꯤ? ꯉꯁꯤꯁꯤꯃ ꯑꯩꯈꯣꯏꯒꯤ ꯁꯨꯇꯤ ꯑꯃꯈꯛ ꯑꯩꯈꯣꯏꯅ ꯊꯥꯗꯣꯛꯁꯦꯅ ꯇꯧꯕ ꯁ꯭ꯀꯨꯜ꯫ ꯉꯁꯤꯁꯦ꯫ ꯕꯥꯔꯨꯅꯤ ꯀꯥꯕ꯫ ꯑꯧ, ꯕꯥꯔꯨꯅꯤ ꯀꯥꯕꯒꯤ꯫ ꯁꯥꯇ꯭ꯔꯁꯤ ꯆꯥꯎꯔꯥꯛꯅ ꯍꯧꯖꯤꯛ 34ꯉꯥꯗꯤ ꯍꯦꯟꯅ ꯂꯩ꯫ ꯑꯗꯣ ꯉꯁꯤ ꯁ꯭ꯀꯨꯜꯁꯦ ꯌꯥꯝꯅ ꯆꯥꯎꯈꯠꯍꯟꯅꯤꯡꯉꯤ꯫ ꯄ꯭ꯔꯖꯥꯅ ꯃꯍꯥꯎꯗꯤ ꯇꯪꯗꯅ, ꯑꯩꯈꯣꯏꯒꯤ ꯐꯠꯇꯦ ꯐꯠꯇꯦ ꯍꯥꯏꯕꯁꯤꯗꯩꯗ ꯑꯩꯈꯣꯏꯅ ꯂꯥꯛꯑꯒ ꯐꯖꯅ ꯃꯍꯥꯎꯗꯤ ꯇꯪꯕꯤꯌꯣ꯫ ꯑꯗꯨꯒ ꯑꯩꯈꯣꯏꯅꯁꯨ ꯑꯐꯕ ꯃꯍꯩꯔꯣꯏꯁꯤꯡ ꯑꯩꯈꯣꯏ ꯄꯨꯊꯣꯛꯆꯒꯦ ꯍꯥꯏꯕꯁꯦ ꯑꯩꯈꯣꯏꯁꯨ ꯈꯜꯂꯤꯅꯦꯕ꯫ ꯖꯨꯅꯤꯌꯔ ꯍꯥꯏ ꯁ꯭ꯀꯨꯜꯒꯤ ꯀꯟꯗꯤꯁꯟꯁꯤ ꯍꯟꯗꯛ ꯌꯨꯍꯥꯔ ꯍꯥꯕꯗ ꯐꯛꯂꯥꯡꯁꯤꯡꯁꯦ ꯑꯌꯥꯝꯕꯅ ꯂꯣꯏ ꯀ꯭ꯔꯦꯛ ꯆꯠꯈ꯭ꯔꯦ꯫ ꯃꯔꯝ ꯑꯗꯨꯅ ꯃꯁꯤꯗ ꯂꯥꯏꯔꯤꯛ ꯇꯝꯕ ꯀꯤꯕꯗꯒꯤ ꯁꯥꯇ꯭ꯔꯁꯤꯡ ꯐꯝꯍꯟꯗ꯭ꯔꯦ ꯍꯥꯏꯕꯅꯤ꯫ ꯑꯩꯈꯣꯏꯅ ꯒꯣꯔꯃꯦꯟꯗ ꯃꯁꯤꯒꯤ ꯐꯣꯇꯣ ꯅꯨꯡꯗꯣ ꯍꯟꯗꯛ ꯑꯥꯔꯠꯀ꯭ꯋꯦꯛꯀꯤ ꯃꯇꯨꯡꯗ ꯑꯩꯈꯣꯏꯅ ꯊꯥꯖꯔꯦ꯫ ꯑꯗꯨ ꯀꯔꯤ ꯔꯦꯁꯄꯣꯟꯁ ꯂꯥꯛꯄ ꯁꯔꯀꯥꯔꯒꯤꯗꯨ ꯌꯦꯡ ꯇꯥꯔꯦ꯫ ꯇꯧꯕꯃꯛꯇꯤ ꯁꯔꯀꯥꯔꯁꯤꯗ ꯐꯝꯕ ꯃꯇꯝꯗ ꯑꯩꯈꯣꯏꯁꯨ ꯑꯉꯥꯡ ꯁꯤꯕ ꯅꯥꯕ ꯊꯣꯛꯑꯒꯗꯤ ꯑꯩꯈꯣꯏꯅ ꯔꯤꯁꯛ ꯄꯨꯕ ꯉꯝꯃꯣꯏꯗꯕꯅꯤꯅ꯫ ꯃꯁꯤꯗ ꯑꯉꯥꯡꯁꯤꯡꯅ ꯑꯩꯈꯣꯏꯅ ꯑꯗꯨꯕꯨ SSAꯒꯤ ꯃꯈꯥꯗ ꯀ꯭ꯂꯥꯁꯔꯨꯝ ꯑꯃ ꯁꯥꯔꯝꯃꯤꯁꯦ, ꯁꯤ ꯈꯛꯇꯔ ꯁꯥꯔꯝꯃꯤꯁꯦ? ꯑꯧ, ꯃꯁꯤꯃ ꯑꯅꯤꯗꯤ ꯁꯥꯏ꯫ ꯑꯃꯅ ꯑꯩꯈꯣꯏꯅ ꯍꯧꯖꯤꯛ ꯑꯣꯐꯤꯁ ꯑꯣꯏꯔꯤꯁꯤꯅꯤ, ꯑꯃꯁꯤꯅ SSAꯒꯤ ꯁꯣꯝ ꯁꯥꯔꯤꯁꯤ꯫ ꯃꯁꯤ ꯑꯩꯈꯣꯏ ꯑꯣꯖꯥꯁꯤꯡꯒꯤ ꯑꯁꯣꯏꯕꯁꯨ ꯃꯔꯛꯇ ꯌꯥꯎꯕꯖꯥꯠꯅꯤ꯫ ꯌꯥꯎꯕꯖꯥꯠꯅꯤꯗꯤ ꯑꯣꯖꯥꯁꯤꯡꯒꯤ ꯔꯤꯒꯨꯂꯔ ꯑꯣꯏꯗꯕ꯫ ꯔꯤꯒꯨꯂꯔ ꯑꯣꯏꯗꯕꯅꯤꯅ ꯑꯩꯈꯣꯏꯒꯤ ꯃꯇꯝ ꯆꯥꯅ ꯄꯦꯔꯣꯗꯁꯤ ꯑꯩꯈꯣꯏꯒꯤ ꯄꯤꯔꯤꯕ ꯃꯇꯝꯁꯤ ꯄꯥꯡꯊꯣꯛꯄ ꯉꯝꯗꯕ ꯍꯥꯏꯇꯥꯔꯦ꯫ ꯑꯣꯖꯥ ꯑꯩꯈꯣꯏ ꯃꯥꯄꯜ ꯂꯩꯕꯤꯗ ꯑꯣꯖꯥ ꯑꯩꯈꯣꯏ ꯑꯣꯖꯥ ꯑꯍꯨꯝꯅ ꯃꯔꯤꯅ ꯑꯗꯨꯝ ꯔꯟ ꯇꯧꯕ ꯌꯥꯎꯔꯤꯅꯦ꯫ ꯑꯗꯨꯕꯨ ꯑꯣꯖꯥ, ꯑꯩꯈꯣꯏꯒꯤ ꯃꯍꯩꯔꯣꯏꯁꯤꯡꯁꯦ ꯑꯗꯨꯒ ꯃꯃꯥ ꯃꯄꯥꯁꯤꯡꯁꯤꯕꯨ ꯂꯤꯌꯣꯔ ꯇꯧꯅꯕ, ꯑꯦꯇ꯭ꯔꯦꯛ ꯇꯧꯅꯕ ꯍꯥꯏꯗꯅ ꯑꯩꯈꯣꯏꯒꯤ ꯂꯤꯌꯣꯔ ꯇꯧꯅꯕ ꯑꯣꯏꯔꯝꯗꯕꯁꯨ ꯌꯥꯏ, ꯒꯚꯔꯟꯃꯦꯟ ꯌꯥꯝ ꯐꯖꯕ ꯄꯣꯂꯤꯁꯤꯅꯤ꯫ ꯑꯩꯈꯣꯏꯒꯤ ꯐ꯭ꯔꯤ ꯑꯦꯖꯨꯀꯦꯁꯟ ꯍꯥꯏꯇꯥꯔꯦꯀꯣ, ꯐ꯭ꯔꯤ ꯑꯦꯖꯨꯀꯦꯁꯟꯁꯨ ꯄꯤꯔꯤ, ꯑꯗꯒꯤ ꯆꯥꯅ ꯊꯛꯅꯕꯁꯨ ꯄꯤꯔꯤꯀꯣ, ꯃꯤꯗ ꯗꯦ ꯃꯤꯜꯅꯆꯤꯡꯕ, ꯌꯨꯅꯤꯐꯣꯔꯝ ꯄꯤꯔꯤ, ꯂꯥꯏꯔꯤꯛ ꯂꯥꯏꯁꯨ ꯃꯌꯥꯝ ꯄꯤꯔꯤꯀꯣ꯫ ꯁꯤ ꯃꯌꯥꯝꯁꯤ ꯇꯧꯔ ꯐꯥꯎꯗ ꯑꯩꯈꯣꯏꯒꯤ ꯃꯍꯩꯔꯣꯏꯁꯤꯡꯁꯤ ꯅꯠꯇ꯭ꯔꯒ ꯃꯃꯥ ꯃꯄꯥꯁꯤꯡꯁꯤꯅ ꯃꯍꯩꯔꯣꯏꯁꯤꯡꯁꯤ ꯁ꯭ꯀꯨꯜꯁꯤꯗ ꯊꯥꯗ꯭ꯔꯤ ꯃꯔꯝꯁꯦ ꯀꯩꯒꯤꯅꯣ? ꯑꯣꯖꯥ, ꯐ꯭ꯔꯤꯁꯦ ꯍꯧꯖꯤꯛꯀꯥꯟ ꯄꯥꯝꯅꯗ꯭ꯔꯦ ꯍꯥꯏꯁꯦ꯫ ꯃꯁꯤ ꯐ꯭ꯔꯤꯁꯤ, ꯐ꯭ꯔꯤ ꯑꯣꯏꯔꯒ, ꯁꯤꯁꯨ ꯂꯣꯏꯅ ꯐ꯭ꯔꯤ ꯑꯣꯏꯔꯒꯁꯨ ꯒꯣꯔꯃꯦꯟ ꯁ꯭ꯀꯨꯜꯗꯤ ꯂꯥꯛꯅꯤꯡꯗꯕ꯫ ꯂꯥꯛꯅꯤꯡꯗꯕꯒꯤ ꯃꯔꯝꯗꯤ ꯒꯣꯔꯃꯦꯟꯒꯤꯗ ꯂꯩꯕꯁꯤꯁꯨ, ꯄ꯭ꯔꯗꯛꯁꯤꯁꯨ ꯊꯥꯗꯣꯔꯛꯄ ꯃꯇꯝꯗ ꯄ꯭ꯔꯖꯥꯅ ꯊꯥꯖꯗꯕ ꯑꯃꯗꯤ ꯁꯨꯡꯁꯣꯏ ꯁꯣꯏꯗꯒꯤ ꯂꯩꯔꯕ꯭ꯔꯥ ꯍꯥꯏꯕꯁꯤ ꯑꯩꯈꯣꯏ ꯒꯣꯔꯃꯦꯟꯒꯤ ꯑꯣꯖꯥꯁꯤꯡ ꯈꯟꯖꯩ꯫ ꯂꯩꯀꯥꯏꯒꯤ ꯋꯥꯀꯠ꯫ ꯑꯣꯖꯥꯁꯤꯡꯁꯤꯅꯁꯨ ꯑꯩꯈꯣꯏꯒꯤ ꯍꯥꯄꯛꯄ ꯃꯇꯝꯗ ꯐꯖꯅ ꯃꯥꯒꯤ ꯕ꯭ꯔꯦꯟꯗꯨ, ꯀ꯭ꯂꯥꯁ 5ꯇ ꯇꯥꯛꯄ ꯌꯥꯕ ꯑꯣꯖꯥꯅꯤ, 8ꯇ ꯇꯥꯛꯄ ꯌꯥꯕꯅꯤ, 10ꯗ ꯇꯥꯛꯄ ꯌꯥꯕꯅꯤ, ꯑꯣꯖꯥꯗꯨ ꯈꯟꯕꯤꯔꯒ ꯊꯥꯔꯗꯤ ꯈꯔ ꯐꯅꯤ꯫ ꯑꯣꯖꯥ ꯈꯟꯕꯁꯨ ꯈꯤꯇꯪ ꯐꯖꯅ꯫ ꯈꯟꯕꯁꯨ ꯈꯔ ꯗꯔꯀꯥꯔ ꯂꯩ꯫ ꯑꯣꯖꯥ ꯈꯟꯕꯁꯨ ꯅꯤꯌꯣꯝ ꯆꯨꯝꯅ ꯈꯟꯕ ꯃꯊꯧ꯫ ꯆꯨꯝꯅ꯫ ꯑꯣꯖꯥ ꯈꯟꯕ ꯃꯇꯝꯗꯗꯤ ꯑꯩꯈꯣꯏ ꯈꯟꯖꯜꯂꯛꯑꯅꯤ꯫ ꯁꯣꯝꯗꯗꯤ ꯂꯥꯛꯄ ꯃꯇꯝꯗ ꯑꯩꯈꯣꯏꯒꯤ ꯑꯉꯥꯡꯗ ꯇꯥꯛꯄ ꯃꯇꯝꯗꯗꯤ ꯑꯗꯨꯛꯀꯤ ꯃꯇꯤꯛ ꯑꯩꯈꯣꯏꯒꯤ ꯈꯪꯗꯕ ꯑꯩꯅ ꯇꯥꯛꯄꯗꯨ ꯀꯩꯁꯨ ꯑꯉꯥꯡꯅ ꯈꯪꯉꯔꯣꯏ꯫ ꯑꯗꯣ ꯑꯈꯪꯕ ꯑꯩꯅ ꯇꯥꯛ ꯇꯥꯔꯗꯤ, ꯀꯤꯗꯅ ꯇꯥꯛ ꯇꯥꯔꯗꯤ ꯁꯥꯇ꯭ꯔꯁꯤ ꯌꯥꯝ ꯍꯥꯎꯅ ꯆꯥꯈꯤꯅꯤ꯫ ꯌꯥꯝ ꯐꯖꯕ ꯋꯥꯐꯝꯅꯤ ꯑꯣꯖꯥꯒꯤꯁꯤ꯫ ꯑꯣꯖꯥ ꯈꯟꯕ ꯃꯇꯝꯗ ꯑꯍꯩꯕ ꯑꯣꯖꯥ ꯈꯟꯕꯤꯌꯨ ꯍꯥꯏꯕ꯫ ꯍꯣꯏ꯫ ꯃꯁꯤꯃꯁꯨ ꯑꯩꯈꯣꯏꯅ ꯄꯥꯝꯃꯤ꯫ ꯑꯗꯣ ꯍꯧꯖꯤꯛ ꯁꯔꯀꯥꯔꯅꯁꯨ ꯁ꯭ꯀꯨꯜꯁꯤꯡꯁꯦ ꯂꯥꯛꯑꯀꯥꯟꯗ ꯏꯟꯁꯄꯦꯛꯁꯟ ꯂꯥꯛꯄꯗꯨ ꯑꯩꯈꯣꯏꯒꯤ ꯏꯟꯁꯄꯦꯛꯁꯟꯒꯤ ꯇꯤꯝꯅꯁꯨ ꯂꯥꯛꯄ ꯉꯝꯗ꯭ꯔꯦ꯫ ꯁꯔꯀꯥꯔꯁꯤ ꯄꯋꯥꯔꯁꯤ ꯀꯃꯥꯏꯅ ꯇꯧꯔꯤꯅꯣ ꯈꯪꯗꯦ꯫ ꯃꯃꯥꯡꯉꯩꯗ ꯑꯩꯈꯣꯏꯅ ꯑꯉꯥꯡ ꯑꯣꯏꯔꯤꯉꯩꯗ ꯁꯥꯇ꯭ꯔ ꯑꯣꯏꯕ ꯃꯇꯝꯗ ꯏꯟꯁꯄꯦꯛꯁꯟ ꯑꯩꯈꯣꯏ ꯂꯥꯛꯑꯝꯃꯤ꯫ ꯍꯧꯖꯤꯛꯇꯤ ꯏꯟꯁꯄꯦꯛꯁꯟꯁꯦ ꯄꯪꯇꯣꯏ ꯇꯣꯏꯅ ꯂꯥꯛꯇ꯭ꯔꯦ꯫ ꯏꯟꯁꯄꯦꯛꯁꯟ ꯇꯤꯝ ꯂꯩꯔꯤꯕ ꯖꯥꯠꯂꯣ? ꯂꯩꯗꯤ ꯂꯩ, ꯑꯗꯨ ꯃꯈꯣꯏ ꯄꯋꯥꯔꯂꯦꯁ ꯑꯣꯏꯔꯦꯅ ꯑꯝꯇ ꯂꯥꯛꯎ ꯌꯥꯗ꯭ꯔꯦ꯫ ꯑꯩꯈꯣꯏꯅ ꯂꯥꯛꯎꯅꯤ, ꯅꯣꯏꯅ ꯗꯤꯃꯥꯟ ꯇꯧꯅꯤ, ꯑꯗꯨꯅ ꯄꯤꯕ ꯉꯝꯃꯣꯏꯗꯕꯅꯤ꯫ ꯑꯣꯖꯥ, ꯑꯩꯈꯣꯏ ꯂꯥꯛꯄꯗ ꯈꯤꯇꯪ ꯅꯨꯡꯉꯥꯏꯇ꯭ꯔꯦ꯫ ꯑꯣꯖꯥꯒꯤ ꯀꯝꯄ꯭ꯂꯦꯟ ꯃꯌꯥꯝ ꯍꯥꯏꯔꯛꯀꯅꯤ, ꯑꯗꯨ ꯑꯩꯈꯣꯏꯅ ꯃꯗꯨ ꯄꯤꯕ ꯉꯝꯃꯣꯏ꯫ ꯁ꯭ꯀꯨꯜꯒꯤ ꯑꯣꯏꯅꯗꯤ ꯀꯝꯄ꯭ꯂꯦꯟ ꯌꯥꯝ ꯂꯥꯛꯑꯅꯤ꯫ ꯑꯩꯈꯣꯏꯅꯁꯨ ꯀꯝꯄ꯭ꯂꯦꯟ ꯌꯥꯝ ꯇꯧꯖꯔꯤꯕꯀꯣ, ꯃꯊꯛ ꯊꯣꯡꯕ ꯍꯥꯌꯔ ꯑꯣꯊꯣꯔꯤꯇꯤꯗ꯫ ꯑꯗꯣ ꯃꯣꯏꯅ ꯊꯑꯣꯏꯅ ꯑꯩꯈꯣꯏꯒꯤ ꯀꯩꯅꯣꯁꯤ ꯂꯧꯕꯤꯗꯕ ꯍꯥꯏꯇꯥꯔꯦ꯫ ꯏꯟꯁꯄꯦꯛꯁꯟ ꯇꯤꯝꯗꯤ ꯂꯩ, ꯑꯗꯨꯕꯨ ꯃꯌꯥ ꯌꯥꯎꯗꯕ ꯃꯤ ꯑꯃꯒꯤ ꯃꯑꯣꯡꯗ ꯃꯪꯒꯟ ꯆꯥꯎ ꯍꯥꯏꯇꯥꯔꯒꯗꯤ ꯌꯥ ꯌꯥꯎꯗꯕꯅꯤꯅ ꯃꯪꯒꯟꯗꯨ ꯁꯥꯏꯕ ꯉꯝꯗ꯭ꯔꯦ꯫ ꯃꯔꯝ ꯑꯗꯨꯅ ꯁ꯭ꯀꯨꯜꯗ ꯂꯥꯛꯑꯒ ꯁ꯭ꯀꯨꯜꯒꯤ ꯑꯋꯥꯠ ꯑꯄꯥ ꯑꯍꯣꯕ ꯃꯌꯥꯝꯗꯨ ꯏꯟꯁꯄꯦꯛꯁꯟꯒꯤ ꯇꯤꯝꯅ ꯎꯔꯒꯅꯤ, ꯑꯗꯨꯕꯨ ꯃꯈꯣꯏꯅ ꯀꯩꯝꯇ ꯇꯧꯕ ꯉꯝꯃꯣꯏꯗꯕꯅꯤꯅ, ꯃꯣꯏꯒꯤ ꯄꯥꯋꯔꯗꯨ ꯂꯩꯇꯕꯅꯤꯅ, ꯑꯣꯊꯣꯔꯤꯇꯤꯗꯨ ꯂꯩꯇꯕꯅꯤꯅ ꯃꯗꯨ ꯀꯥꯟꯅꯗ꯭ꯔꯦ ꯍꯥꯏꯕꯒꯤ ꯋꯥꯈꯜꯂꯣꯟꯗ ꯍꯧꯖꯤꯛꯀꯥꯟꯁꯤ ꯏꯟꯁꯄꯦꯛꯁꯟꯁꯨ ꯂꯥꯛꯈꯤꯗ꯭ꯔꯦ ꯍꯥꯏꯕꯅꯤ꯫ ꯑꯗꯣ ꯑꯣꯖꯥ, ꯁ꯭ꯀꯨꯜꯁꯤꯒꯤ ꯀꯩꯅꯣꯗꯤ, ꯃꯤꯗ ꯗꯦ ꯃꯤꯜꯒꯤ ꯆꯥꯛ ꯊꯣꯡꯐꯝꯒꯨꯝꯕ ꯆꯥꯛꯁꯪꯗꯤ ꯂꯩꯇ꯭ꯔꯣ? ꯆꯥꯛ ꯄꯤꯖꯕꯕꯨ ꯉꯝꯃꯤꯕꯣ ꯑꯣꯖꯥ? ꯄꯤꯖꯕꯗꯤ ꯉꯝꯃꯦꯀꯣ꯫ ꯑꯗꯣ ꯑꯩꯈꯣꯏꯅ ꯃꯁꯤ ꯑꯇꯣꯞꯄ ꯑꯃꯗ, ꯑꯩꯈꯣꯏ ꯀꯥ ꯑꯃꯗ ꯈꯔ ꯅꯥꯟꯕ ꯑꯃꯗ ꯄꯨꯊꯣꯛꯑꯒ ꯄꯤꯖꯩ꯫ ꯃꯁꯤꯅ ꯁꯐꯤꯁꯦꯟ ꯑꯣꯏꯗꯕ꯫ ꯁꯤꯗ ꯊꯣꯡꯕꯅꯦ? ꯑꯧ, ꯃꯁꯤꯗ ꯊꯣꯡꯕꯅꯤ꯫ ꯑꯩꯈꯣꯏꯒꯤ ꯁ꯭ꯋꯆ ꯚꯥꯔꯠ ꯑꯚꯤꯌꯥꯟꯒ ꯍꯧꯈꯤꯕꯁꯦ, ꯁꯤ ꯃꯇꯨꯡ ꯏꯟꯅ ꯑꯩꯈꯣꯏ ꯁ꯭ꯀꯨꯜ ꯑꯃꯗ ꯅꯨꯄꯤ ꯃꯆꯥꯒꯤ, ꯅꯨꯄꯥ ꯃꯆꯥꯒꯤ ꯇꯣꯉꯥꯟꯕ ꯇꯣꯏꯂꯦꯠ ꯑꯅꯤ ꯂꯩꯍꯟꯕꯤꯌꯨꯒ ꯍꯥꯏꯕꯁꯦ ꯁ꯭ꯀꯨꯜꯁꯤꯒꯤꯗꯤ ꯂꯩꯍꯟꯕ ꯉꯝꯃꯤꯕ꯭ꯔꯥ? ꯁꯨꯃꯥꯏꯅ ꯇꯧꯏ, ꯑꯩꯈꯣꯏꯒꯤ ꯁ꯭ꯀꯨꯜꯁꯦ ꯐꯅꯌꯥꯝꯅ ꯑꯩꯈꯣꯏꯅ ꯊꯥꯒꯠꯆꯩ꯫ ꯑꯗꯨ ꯉꯁꯤ ꯐꯥꯎꯕꯗ ꯂꯥꯌꯥꯟꯖꯝ ꯖꯨꯅꯤꯌꯔ ꯍꯥꯏ ꯁ꯭ꯀꯨꯜꯒꯤꯅꯤ ꯍꯥꯏꯗꯅ ꯇꯣꯏꯂꯦꯠ ꯑꯃꯠꯇ ꯂꯥꯛꯇ꯭ꯔꯤ꯫ ꯑꯗꯨꯕꯨ ꯄꯕ꯭ꯂꯤꯛ ꯍꯦꯜꯊ ꯏꯟꯖꯤꯅꯤꯌꯥꯔꯗꯒꯤ ꯑꯃꯈꯛ 10,000ꯃꯨꯛꯀꯤ ꯑꯃ ꯂꯥꯛꯑꯝꯃꯤ꯫ ꯑꯗꯨ ꯂꯣꯏꯁꯤꯟꯗꯅ ꯃꯗꯨꯒꯤ ꯄꯩꯁꯥꯗꯨꯅ ꯁꯐꯤꯁꯦꯟ ꯑꯣꯏꯗꯕꯗꯒꯤ ꯑꯗꯨꯝ ꯂꯣꯏꯁꯤꯟꯗꯅ ꯂꯩꯈ꯭ꯔꯦ꯫ ꯑꯗꯨꯕꯨ ꯑꯩꯈꯣꯏꯅ ꯁ꯭ꯀꯨꯜꯒꯤ ꯐꯟꯗꯒꯤ ꯇꯧꯔꯒ ꯇꯣꯏꯂꯦꯠ ꯑꯃꯈꯛꯇꯤ ꯑꯩꯈꯣꯏꯅ ꯁꯦꯝꯃꯒ ꯍꯧꯖꯤꯛ ꯍꯧꯖꯤꯛ ꯁꯤꯖꯤꯟꯅꯔꯤ, ꯅꯨꯄꯤ ꯅꯨꯄꯥꯒꯤ ꯄꯨꯟꯅ꯫ ꯑꯗꯨꯒ ꯂꯥꯏꯔꯦꯟꯖꯝ ꯖꯨꯅꯤꯌꯔ ꯍꯥꯏ ꯁ꯭ꯀꯨꯜꯒꯤ ꯑꯣꯏꯅꯗꯤ ꯍꯧꯖꯤꯛ ꯐꯥꯎꯕꯗ ꯇꯣꯏꯂꯦꯠ ꯁꯥꯔꯣ ꯍꯥꯏꯕꯒꯤ ꯑꯣꯔꯗꯔ ꯄꯤꯗ꯭ꯔꯤ꯫ ꯄꯤꯗ꯭ꯔꯤ꯫ ꯁꯦꯡꯁꯟ ꯇꯧꯗ꯭ꯔꯤ, ꯑꯣꯔꯗꯔ ꯄꯤꯗ꯭ꯔꯤ꯫ ꯁ꯭ꯀꯨꯜꯒꯤ ꯁꯥꯏꯠꯇꯒꯤ ꯑꯃꯈꯛ ꯁꯥꯖꯕꯅꯤ, ꯑꯗꯨꯒ ꯅꯨꯄꯥ ꯅꯨꯄꯤꯒꯤ ꯇꯣꯉꯥꯟꯕ ꯑꯩꯈꯣꯏ ꯇꯣꯏꯂꯦꯠꯇꯨꯃꯗꯤ ꯍꯧꯖꯤꯛꯀꯤ ꯑꯣꯏꯅꯗꯤ ꯁꯥꯗ꯭ꯔꯤ꯫ ꯑꯗꯨꯕꯨ ꯑꯣꯖꯥ, ꯑꯩꯈꯣꯏ ꯃꯅꯤꯄꯨꯔꯗꯗꯤ ꯇꯣꯏꯂꯦꯠ ꯁꯥꯔꯒꯁꯨ ꯑꯩꯈꯣꯏ ꯏꯁꯤꯡ ꯂꯩꯇꯕꯁꯦ, ꯑꯗꯨꯒꯤ ꯄ꯭ꯔꯣꯕ꯭ꯂꯦꯝꯁꯨ ꯂꯩ꯫ ꯁ꯭ꯀꯨꯜꯁꯤꯒꯤꯗꯤ ꯏꯁꯤꯡꯁꯤ ꯀꯥꯏꯗ ꯂꯧꯕꯤꯔꯤ? ꯃꯁꯤꯒꯤ ꯏꯁꯤꯡꯁꯦ ꯑꯩꯈꯣꯏꯅ ꯅꯣꯡ ꯇꯥꯕ ꯃꯇꯝꯗ ꯑꯩꯈꯣꯏ ꯁꯔꯀꯥꯔꯅ ꯇꯦꯡꯀꯤ ꯂꯩꯔꯕꯣ? ꯇꯦꯡꯀꯤ ꯑꯅꯤ ꯄꯤꯔꯛꯏ꯫ ꯃꯊꯛꯇꯔꯣ ꯃꯈꯥꯗꯔꯣ? ꯃꯈꯥꯗꯅꯤ꯫ ꯑꯩꯈꯣꯏꯅ ꯀꯩꯅꯣꯗ ꯔꯤꯖꯥꯔꯚ ꯇꯧꯁꯤꯜꯂ ꯊꯝꯃꯤ, ꯀꯜꯂꯤ ꯁꯤꯟꯇꯦꯛꯁꯇ꯫ ꯑꯗꯨꯒꯤꯗꯤ ꯑꯩꯈꯣꯏꯅ ꯋꯥꯠꯇꯅꯕ ꯊꯝꯃꯤ꯫ ꯏꯁꯤꯡꯗꯤ ꯊꯝꯃꯦ꯫ ꯑꯗꯣ ꯏꯁꯤꯡ ꯅꯣꯡ ꯆꯨꯔꯛꯇꯕ ꯃꯇꯝꯗ ꯀꯥꯏꯗꯩ ꯂꯧꯔꯤꯒꯦ? ꯄ꯭ꯔꯥꯏꯚꯦꯠ ꯇꯦꯡꯀꯔꯗꯤ ꯂꯩꯔꯤꯖꯥꯠꯂꯣ? ꯄ꯭ꯔꯥꯏꯚꯦꯠ ꯇꯦꯡꯀꯔꯗ ꯑꯩꯈꯣꯏꯅ ꯈꯔ ꯂꯩꯔ ꯍꯥꯞꯄꯤ꯫ ꯂꯩꯀꯥꯏꯒꯤ ꯋꯥꯀꯠ꯫ ꯂꯥꯏꯔꯦꯟꯖꯝ ꯃꯌꯥꯏ ꯂꯩꯀꯥꯏꯗ ꯂꯩꯕ ꯏꯕꯨꯙꯧ ꯁꯣꯔꯥꯔꯦꯟꯒꯤ ꯆꯍꯤꯒꯤ ꯀꯨꯝꯖꯥ ꯍꯔꯥꯎꯕ ꯊꯧꯔꯝ ꯌꯥꯝ ꯀꯟꯅ ꯆꯠꯊꯔꯤ꯫ ꯂꯥꯏꯔꯦꯟꯖꯝꯒꯤꯁꯤ ꯍꯧꯖꯤꯛꯁꯤ ꯑꯩꯈꯣꯏꯁꯤ ꯑꯋꯥꯠꯄꯒꯤ ꯑꯋꯥꯠꯄ ꯉꯥꯛꯇ ꯍꯥꯏꯕꯗꯨꯅꯤ꯫ ꯃꯔꯝꯗꯤ ꯍꯥꯟꯅꯗꯒꯤ ꯆꯍꯤ 10, 20ꯒꯤ, 10ꯒꯤ ꯑꯗꯨꯒꯤ ꯃꯃꯥꯡꯗꯩꯗꯤ ꯈꯤꯇꯪꯕꯨꯗꯤ ꯐꯔꯦ꯫ ꯈ꯭ꯋꯥꯏꯗꯒꯤ ꯃꯔꯨꯑꯣꯏꯅ ꯑꯩꯈꯣꯏꯅ ꯍꯧꯖꯤꯛꯁꯤ ꯀꯩꯅꯣꯁꯦ ꯑꯩꯈꯣꯏꯅ ꯌꯥꯝ ꯃꯔꯨꯑꯣꯏꯅ ꯇꯧꯍꯟꯅꯤꯡꯕ ꯄꯣꯠꯁꯦ ꯑꯩ ꯋꯥꯇꯔ ꯁꯄ꯭ꯂꯥꯏꯒꯤ ꯑꯣꯏꯅ ꯁꯣꯝꯗ ꯕꯦꯁ ꯇꯧꯖꯒꯦ꯫ ꯋꯥꯇꯔ ꯁꯄ꯭ꯂꯥꯏꯁꯨ ꯑꯩꯅ ꯀꯩꯅꯣꯁꯤ ꯀꯃꯤꯇꯤꯒꯤ ꯑꯩꯅ ꯁꯦꯀ꯭ꯔꯦꯇꯔꯤ ꯑꯣꯏꯖꯕꯅꯤ꯫ ꯃꯔꯨꯑꯣꯏꯅ ꯑꯩꯅ ꯃꯁꯤꯗ ꯇꯧꯍꯟꯅꯤꯡꯉꯤꯕ ꯄꯣꯠꯁꯦ ꯀꯩꯅꯣ ꯍꯥꯏꯕꯗ ꯑꯩꯈꯣꯏꯅ ꯍꯥꯟꯅ ꯀꯩꯅꯣꯁꯦ ꯑꯩꯈꯣꯏꯅ ꯀꯃꯤꯇꯤ ꯄꯥꯏꯔꯛꯄꯗꯒꯤ ꯍꯥꯏꯇꯥꯔꯦ, ꯑꯩꯈꯣꯏꯒꯤ ꯋꯥꯇꯔ ꯁꯄ꯭ꯂꯥꯏꯒꯤ ꯄꯥꯏꯞ ꯂꯥꯏꯟꯁꯤ ꯑꯣꯜꯃꯣꯁ ꯑꯌꯥꯝꯕ ꯑꯩꯈꯣꯏ ꯁꯤꯒꯤ ꯊꯨꯡꯉꯦ ꯍꯥꯏꯅ ꯂꯧꯖꯔꯦ꯫ ꯑꯗꯣ ꯃꯔꯨꯑꯣꯏꯅ ꯁ꯭ꯀꯤꯝꯗꯒꯤꯅ ꯑꯩꯈꯣꯏꯗꯤ ꯃꯦꯟ ꯂꯥꯏꯟ, ꯃꯦꯟ ꯔꯣꯗꯁꯤꯐꯥꯎꯒꯤꯁꯦ ꯑꯩꯈꯣꯏ ꯄꯥꯏꯞ ꯂꯥꯏꯟꯁꯦ, ꯄꯥꯏꯞꯁꯦ ꯑꯩꯈꯣꯏ ꯁꯥꯏꯖꯁꯦ 150ꯒꯤ ꯁꯥꯏꯖꯁꯦ ꯑꯩꯈꯣꯏꯒꯤ ꯑꯗꯨꯛ ꯃꯇꯤꯛ ꯃꯅꯨꯡꯁꯤ ꯁ꯭ꯀꯤꯝ ꯍꯧꯗꯣꯔꯛꯄꯗ ꯀꯨꯏꯔꯕꯅꯤꯅ ꯃꯁꯤ ꯀꯣꯜꯍꯤꯡ ꯀꯥꯕ ꯈꯣꯠꯄ ꯃꯁꯤ ꯃꯌꯥꯝ ꯑꯃ ꯂꯩꯕ ꯍꯥꯏꯇꯥꯔꯦ꯫ ꯑꯩꯈꯣꯏꯅ ꯅꯨꯃꯤꯠ ꯈꯨꯗꯤꯡꯒꯤ ꯏꯁꯤꯡ ꯊꯥꯔꯤꯁꯦ ꯃꯤꯅꯤꯠ 15, ꯃꯤꯅꯤꯠ 20ꯁꯤꯗ ꯑꯩꯈꯣꯏ ꯏꯁꯤꯡꯁꯦ ꯂꯣꯏ ꯉꯥꯡꯉꯦꯕ꯫ ꯑꯗꯨꯅ ꯄꯥꯏꯞꯁꯤ ꯃꯦꯟ ꯂꯥꯏꯟ ꯄꯥꯏꯞꯁꯤ ꯁꯤꯟꯕ ꯌꯥꯝ ꯗꯔꯀꯥꯔ ꯂꯩꯕ꯫ ꯃꯁꯤ ꯑꯩꯈꯣꯏꯅ ꯁꯤꯟꯅꯕꯁꯨ ꯑꯩꯈꯣꯏ ꯄ꯭ꯔꯣꯄꯣꯖꯦꯜꯁꯤ ꯀꯩꯅꯣꯁꯤ ꯊꯥꯕ ꯌꯥꯕ ꯊꯥꯈ꯭ꯔꯦ꯫ ꯍꯧꯖꯤꯛ ꯁ꯭ꯇꯤꯜ ꯍꯧꯖꯤꯛ ꯐꯥꯎꯗ ꯑꯩꯈꯣꯏ ꯍꯧꯖꯤꯛꯇ ꯁꯤꯟꯕꯒꯤ ꯀꯩꯅꯣꯁꯤ ꯁꯤꯒꯅꯦꯜꯁꯦ ꯑꯝꯇ ꯐꯪꯗꯕ ꯍꯥꯏꯇꯥꯔꯦ꯫ ꯑꯗꯩ ꯀꯟꯁꯜ ꯂꯣꯀꯦꯜ MLAꯒꯤ ꯁꯥꯏꯠꯇꯒꯤꯁꯨ ꯊꯥꯕ ꯌꯥꯕꯁꯦ ꯊꯥꯈ꯭ꯔꯦ꯫ ꯑꯗꯨꯕꯨ ꯍꯧꯖꯤꯛ ꯄꯣꯖꯤꯇꯤꯚ ꯔꯦꯁꯄꯣꯟꯁ ꯑꯝꯇ ꯐꯪꯗꯕ ꯍꯥꯏꯇꯥꯔꯦ꯫ ꯑꯩꯈꯣꯏ ꯍꯤꯌꯥꯡꯊꯥꯡ ꯂꯥꯏꯔꯦꯝꯕꯤ, ꯏꯃꯥ ꯂꯥꯏꯔꯦꯝꯕꯤꯗꯩꯅ ꯑꯩꯈꯣꯏ ꯇꯤꯗꯤꯝ ꯔꯣꯗ ꯐꯥꯎꯁꯦ ꯐꯥꯎꯗꯣꯛ ꯐꯥꯎꯖꯤꯟ ꯌꯥꯝ ꯃꯔꯨ ꯑꯣꯏꯕ ꯔꯣꯗꯅꯤ꯫ ꯑꯗꯨꯒ ꯃꯃꯥꯡ ꯑꯃꯨꯛ ꯁꯦꯝꯕꯗ ꯌꯥꯝꯅ ꯃꯑꯣꯡ ꯇꯥꯕ, ꯌꯥꯝꯅ ꯑꯩꯈꯣꯏꯒꯤ ꯅꯦꯁꯅꯦꯜꯒꯤ ꯀꯩꯅꯣ ꯑꯣꯏꯕ, ꯑꯩꯈꯣꯏꯒꯤ ꯀꯩꯅꯣ ꯂꯦꯚꯦꯜ ꯑꯃꯗ ꯌꯥꯝ ꯐꯖꯅ ꯂꯝꯕꯤꯁꯦ ꯁꯦꯝꯍꯟꯅꯤꯡꯉꯤ꯫ ꯂꯩꯀꯥꯏꯒꯤ ꯋꯥꯀꯠ꯫ ꯂꯥꯏꯔꯦꯟꯖꯝꯒꯤ ꯏꯕꯨꯙꯧ ꯁꯣꯔꯥꯔꯦꯟꯒꯤ ꯂꯥꯏ ꯍꯔꯥꯎꯐꯝꯒꯤ ꯑꯩꯈꯣꯏ ꯂꯥꯏꯕꯥꯎ ꯇꯥꯕ ꯂꯥꯛꯄ ꯏꯃꯥ ꯏꯕꯦꯟ ꯃꯌꯥꯝ ꯑꯃ ꯂꯩꯔꯦ꯫ ꯃꯌꯥꯝꯁꯤꯗ ꯍꯪꯉꯒ ꯑꯩꯈꯣꯏ ꯂꯥꯏꯔꯦꯟꯖꯝꯁꯦ ꯀꯔꯝ ꯀꯔꯝ ꯄꯥꯜꯂꯤꯒꯦ ꯁꯤ ꯏꯃꯥ ꯏꯕꯦꯟꯗꯁꯨ ꯈꯪꯖꯔꯒꯦ꯫ ꯏꯃꯥ, ꯂꯥꯏꯔꯦꯟꯖꯝꯁꯤꯕꯨ ꯀꯔꯝ ꯀꯔꯝ ꯄꯥꯜꯂꯤꯒꯦ? ꯑꯩꯈꯣꯏ ꯈꯪꯗꯦ, ꯑꯩꯈꯣꯏ ꯕꯦꯕꯥ ꯅꯨꯡꯉꯥꯏ ꯌꯥꯏꯐ ꯄꯥꯜꯂꯤ꯫ ꯂꯥꯏꯔꯦꯟꯖꯝꯗ ꯅꯠꯇ꯭ꯔꯣ ꯏꯃꯥꯕꯨ? ꯃꯥꯅꯦ, ꯃꯥꯅꯦ꯫ ꯋꯥꯠꯇ ꯄꯥꯗꯅ ꯂꯩ꯫ ꯑꯧ꯫ ꯋꯥꯠꯇ ꯄꯥꯗꯅ ꯂꯩ ꯍꯥꯏꯁꯦ ꯀꯌꯥꯝ ꯆꯨꯝꯃꯒꯦ ꯏꯃꯥ? ꯋꯥꯠꯇ ꯄꯥꯗꯅ ꯇꯣꯇꯤ, ꯋꯥꯇꯔ ꯁꯄ꯭ꯂꯥꯏ ꯂꯩ, ꯇꯣꯇꯤ ꯇꯥꯕꯤꯗꯦ꯫ ꯑꯗꯨꯅꯤ ꯏꯁꯤꯡ ꯂꯩꯔ ꯊꯛꯏ꯫ ꯑꯗꯣ ꯂꯝꯕꯤ, ꯂꯩꯔꯛ ꯈꯨꯂꯛꯀꯤ ꯂꯝꯕꯤꯗꯤ ꯌꯥꯔꯕꯣ? ꯂꯩꯔꯛ ꯈꯨꯂꯛ ꯂꯝꯕꯤꯒ ꯅꯨꯡꯉꯥꯏꯇꯦ ꯑꯝꯇ꯫ ꯂꯣꯏ ꯁꯦꯝꯕꯤꯌꯨ꯫ ꯑꯗꯣ ꯑꯩ ꯆꯠꯆꯕꯗꯗꯤ ꯂꯩꯔꯛꯁꯤꯡꯁꯤꯗꯤ ꯑꯌꯥꯝꯕꯅ ꯂꯣꯏ ꯌꯥꯒꯨꯝ ꯇꯧꯋꯤꯗ꯫ ꯌꯥꯗꯦ, ꯌꯥꯗꯦ꯫ ꯁꯤ ꯁꯟꯖꯥꯝ ꯂꯩꯔꯛ, ꯁꯤ ꯖꯒꯥ ꯂꯩꯔꯛꯁꯤ ꯅꯨꯡꯉꯥꯏꯇꯦ꯫ ꯏꯁꯤꯡ ꯐꯪꯗꯕ ꯌꯥꯝ ꯀꯨꯏꯔꯦ, ꯑꯩꯈꯣꯏ ꯂꯩꯔꯒ ꯁꯤꯖꯤꯟꯅꯩ꯫ ꯑꯗꯣ ꯂꯩꯕꯁꯦ ꯍꯞꯇꯥ ꯑꯃꯗ ꯑꯃꯨꯛꯇꯤ ꯑꯗꯨꯝ ꯂꯩꯔꯝꯃꯅꯤ? ꯂꯩꯔꯦ꯫ ꯂꯨꯄꯥ ꯀꯌꯥꯗꯅꯣ ꯂꯩ? ꯂꯤꯇꯔ 500ꯗ ꯂꯨꯄꯥ 130꯫ 130ꯅꯦꯕ꯫ ꯑꯗꯣ ꯍꯥꯟꯅ ꯊꯥ ꯑꯃꯗ ꯂꯨꯄꯥ 30 30 ꯂꯧꯔꯝ ꯃꯥꯅꯦ, ꯋꯥꯇꯔ ꯁꯄ꯭ꯂꯥꯏ ꯄꯤꯔꯤꯉꯩꯗ꯫ ꯑꯗꯣ ꯃꯌꯥꯝꯁꯦ ꯂꯨꯄꯥ 30ꯗꯣ ꯄꯤꯌꯨ ꯌꯥꯗꯗꯅ ꯍꯧꯖꯤꯛ ꯂꯨꯄꯥ 130 ꯄꯤꯔꯒ ꯇꯦꯡꯀꯤ ꯑꯃꯃꯝ ꯂꯩꯅꯔꯝ ꯃꯥꯅꯦ꯫ ꯂꯩꯔꯦ, ꯂꯩꯔꯦ꯫ ꯀꯔꯤ ꯍꯥꯏꯕꯤꯅꯤꯡꯉꯤ? ꯇꯦꯛꯁ ꯄꯤꯗ꯭ꯔꯤꯁꯦ ꯀꯩꯒꯤꯅꯣ? ꯃꯌꯥꯝ ꯂꯨꯄꯥ 30 ꯄꯤꯅꯤꯡꯗ꯭ꯔꯤꯁꯦ? ꯃꯌꯥꯝꯁꯤꯅ ꯃꯥꯟꯅꯔꯛꯇ ꯇꯧꯔꯤꯅꯤꯅꯦ, ꯂꯤꯡꯖꯦꯜ ꯃꯥꯟꯅꯗꯕ꯫ ꯂꯤꯡꯖꯦꯜ ꯃꯥꯟꯅꯗꯕ꯫ ꯂꯤꯡꯖꯦꯜ ꯃꯥꯟꯅꯗꯕꯗꯤ ꯃꯌꯥꯝ ꯄꯨꯂꯞ ꯂꯤꯡꯖꯦꯜ ꯃꯥꯟꯅꯅ ꯑꯝꯇ ꯄꯤꯗ꯭ꯔꯦꯕ? ꯄꯤꯗ꯭ꯔꯦ, ꯃꯌꯥꯝ ꯄꯨꯂꯞ ꯄꯤꯗ꯭ꯔꯦ꯫ ꯃꯌꯥꯝ ꯂꯤꯡꯖꯦꯜ ꯃꯥꯟꯅꯗꯕ ꯌꯥꯎꯔꯛꯇꯕꯗꯒꯤ ꯑꯩꯈꯣꯏꯒꯤ ꯄꯨꯟꯅ ꯂꯤꯡꯖꯦꯜ ꯃꯥꯟꯅꯔꯒ ꯄꯤꯔꯒꯨꯝꯁꯤ ꯍꯥꯏꯅ ꯄꯤꯗꯕꯗꯒꯤ ꯉꯁꯤꯗꯤ ꯏꯁꯤꯡ ꯐꯪꯗ꯭ꯔꯦ꯫ ꯏꯁꯤꯡ ꯐꯪꯗ꯭ꯔꯕꯅꯤꯅ ꯋꯥꯇꯔ ꯇꯦꯡꯀꯔꯗꯒꯤꯀꯣ ꯂꯤꯡꯖꯦꯜ ꯃꯥꯟꯅꯅ ꯂꯨꯄꯥ 130 ꯄꯤ ꯄꯤ ꯂꯩ ꯂꯩꯔꯦ꯫ ꯂꯩꯔꯦ, ꯂꯩꯔꯦ, ꯏꯕꯨꯡꯉꯣ꯫ ꯏꯃꯥ ꯍꯣꯏꯗꯤ ꯂꯩꯗ꯭ꯔꯣ? ꯃꯥꯅꯤ ꯏꯕꯨꯡꯉꯣ, ꯂꯩꯔꯦ꯫ ꯂꯩꯕꯗꯤ ꯀꯨꯏꯔꯦꯗ ꯑꯩꯈꯣꯏꯗꯤ꯫ ꯏꯁꯤꯡ ꯂꯥꯛꯏꯉꯩꯗꯁꯨ ꯑꯗꯨꯝ ꯂꯩꯕ꯭ꯔꯣ? ꯑꯗꯨꯝ ꯂꯩ꯫ ꯄꯨꯈ꯭ꯔꯤꯗꯨ ꯌꯥꯗꯕ꯫ ꯋꯥꯇꯔ ꯁꯄ꯭ꯂꯥꯏ ꯂꯩꯔꯤꯉꯩꯗꯁꯨ ꯑꯗꯨꯝ ꯏꯁꯤꯡꯁꯦ ꯑꯗꯨꯝ ꯂꯩꯌꯦ꯫ ꯀꯩꯒꯤꯅꯣ ꯏꯃꯥ, ꯑꯩꯈꯣꯏ ꯏꯁꯤꯡ ꯁꯣꯛꯐꯝꯗꯣ ꯂꯥꯞꯄꯒꯤꯔꯣ? ꯂꯥꯞꯄꯦ ꯏꯕꯨꯡꯉꯣ, ꯆꯠꯄꯁꯨ ꯉꯝꯗꯕ, ꯁꯣꯛꯄꯤꯅꯕ ꯂꯩꯇꯕ꯫ ꯃꯧ ꯑꯃꯗꯤ ꯀꯣꯏ ꯆꯠꯈ꯭ꯔꯕꯅꯤꯅ ꯏꯃꯥ ꯁꯣꯛꯗꯤ ꯉꯝꯗꯦꯗꯅ꯫ ꯑꯗꯣ ꯑꯩꯈꯣꯏꯒꯤ ꯊꯥ ꯊꯥꯒꯤꯅꯦ, ꯆꯦꯡ ꯀꯦꯔꯣꯁꯤꯟ ꯑꯦꯖꯦꯟꯗꯒꯤ ꯂꯩꯕꯗꯣ ꯑꯍꯣꯡꯕ ꯃꯃꯟꯗ, ꯑꯗꯨꯗꯤ ꯑꯗꯨꯝ ꯂꯩꯕ꯭ꯔꯥ ꯏꯃꯥ ꯍꯣꯏ, ꯀꯃꯥꯏꯅ ꯇꯧꯒꯦ? ꯑꯗꯨꯗꯤ ꯂꯧꯌꯦ, ꯂꯧꯋꯦ꯫ ꯑꯗꯨ ꯌꯥꯝ ꯌꯦꯟꯗꯦꯌꯦ ꯑꯩꯈꯣꯏ꯫ ꯆꯦꯡ ꯀꯤꯂꯣ ꯀꯌꯥꯒ ꯌꯣꯟꯒꯦ? ꯆꯦꯡ ꯀꯤꯂꯣ 3꯫ ꯀꯤꯂꯣ 3? ꯆꯦꯡꯁꯦ? ꯆꯦꯡꯁꯦ꯫ ꯏꯆꯦꯗꯤ ꯑꯩꯈꯣꯏꯗꯤ ꯀꯥꯔꯠ ꯄꯥꯏꯗꯕꯅꯤ, 3 ꯄꯤꯕ, 5 ꯄꯤꯕ ꯑꯩꯈꯣꯏ ꯂꯧ ꯆꯠꯇꯦꯕ ꯇꯟꯗꯅ꯫ ꯑꯌꯥꯝꯕꯅ ꯄꯤꯗꯦ, ꯀꯥꯔꯠ ꯄꯥꯏꯗꯦꯕ ꯑꯩꯈꯣꯏ ꯂꯥꯏꯟꯖꯪꯕꯤꯗꯤ꯫ ꯑꯗꯣ ꯍꯟꯗꯛꯇꯒꯤꯅꯦ, ꯆꯦꯡ ꯀꯤꯂꯣ 1ꯗꯅꯦ, ꯂꯨꯄꯥ 3 ꯄꯤꯕ, ꯑꯗꯨꯒ ꯀꯤꯂꯣ 5 5 ꯄꯤꯒꯗꯕ ꯑꯃ ꯍꯧꯔꯅꯦꯕ꯫ ꯑꯗꯣ ꯏꯃꯥ ꯍꯣꯏ ꯃꯤꯡ ꯆꯟꯕ ꯌꯥꯎꯈ꯭ꯔꯕ ꯑꯗꯨꯗ? ꯑꯗꯨ ꯆꯜꯂꯤꯗꯣ ꯑꯩꯈꯣꯏꯅ ꯍꯥꯡꯉꯤꯗꯨꯔꯣ? ꯄ꯭ꯔꯙꯥꯟꯅ, ꯃꯦꯝꯕꯔꯅ ꯆꯟꯕꯤꯗ꯭ꯔꯣ? ꯑꯣ, ꯑꯗꯨ ꯑꯩꯈꯣꯏ ꯖꯤꯂꯥꯗ ꯇꯧꯔꯒ ꯊꯥꯒꯠꯈ꯭ꯔꯦ꯫ ꯕꯤꯕꯦꯛꯀꯤꯗꯨ ꯅꯠꯇ꯭ꯔꯣ? ꯑꯗꯣ ꯍꯟꯗꯛ ꯊꯥꯗꯤ ꯍꯧꯔꯅꯤ ꯍꯥꯏꯕꯅꯦ, ꯑꯗꯨꯒꯤ ꯀꯥꯔꯠꯀ ꯂꯥꯛꯑꯕꯣ? ꯂꯥꯛꯇꯦ꯫ ꯑꯗꯨ ꯂꯨꯄꯥ 3 ꯄꯤꯕ ꯆꯦꯡ ꯆꯥ ꯐꯪꯉꯣꯏꯗꯣꯏ ꯖꯥꯠꯂꯥ? 3 ꯆꯥꯕ ꯆꯦꯡꯗꯤ ꯐꯪꯍꯜꯂꯛꯑꯣ, ꯑꯗꯨ ꯐꯪꯅꯅꯕꯅꯤ꯫ ꯏꯃꯥ ꯍꯣꯏꯅ ꯐꯪꯍꯟꯕꯤꯌꯣꯅ ꯍꯥꯏꯔꯀꯥꯟꯗꯅꯦ ꯐꯪꯗꯣꯏꯁꯦ, ꯅꯠꯇ꯭ꯔꯒꯗꯤꯅꯦ ꯇꯨꯃꯤꯟꯅ ꯂꯩꯁꯟꯈ꯭ꯔꯒ ꯂꯨꯄꯥ 3 ꯄꯤꯕ ꯆꯦꯡ ꯂꯥꯛꯈꯤ ꯍꯥꯏꯕꯗꯨꯕꯨ ꯈꯪꯉꯣꯏꯗꯣꯏꯅꯤ꯫ ꯃꯥꯅꯦ, ꯑꯗꯨ ꯑꯩꯈꯣꯏꯗꯤ ꯑꯃꯨꯛ ꯀꯩꯁꯨ ꯀꯥꯟꯅꯗꯅ ꯑꯩꯈꯣꯏ ꯁꯨꯡꯐꯪ ꯐꯪꯗꯦꯕ꯫ ꯂꯩꯀꯥꯏꯒꯤ ꯋꯥꯀꯠ꯫ ꯂꯥꯏ ꯍꯔꯥꯎꯔꯤꯁꯦ ꯂꯩꯀꯥꯏꯁꯦ ꯑꯩꯈꯣꯏꯒꯤ ꯆꯥꯎꯈꯠꯅꯕ ꯌꯥꯏꯐꯅꯕꯅ ꯇꯧꯔꯤꯅꯦꯕ꯫ ꯑꯗꯨꯕꯨ ꯂꯥꯏ ꯍꯔꯥꯎꯕꯁꯨ ꯃꯊꯧ ꯇꯥꯏ꯫ ꯑꯗꯨ ꯍꯧꯖꯤꯛꯀꯤ ꯑꯣꯏꯅꯗꯤ ꯂꯩꯀꯥꯏꯁꯦ ꯀꯌꯥꯝ ꯌꯥꯝꯅ ꯁꯥꯐꯔꯒꯦ, ꯆꯥꯎꯈꯠꯂꯒꯦ ꯁꯤꯅꯤ? ꯂꯩꯀꯥꯏꯁꯦ ꯂꯥꯏ ꯍꯔꯥꯎꯅꯤ ꯆꯥꯎꯈꯠꯂꯦ, ꯅꯠꯇ꯭ꯔꯗꯤ ꯆꯥꯎꯊꯔꯦ꯫ ꯐꯖꯗ꯭ꯔꯦ, ꯏꯁꯤꯡ ꯋꯥꯠꯂꯦ, ꯑꯗꯒꯤ ꯆꯦꯡ ꯆꯥꯛ ꯅꯪꯉꯦ, ꯑꯗꯩ ꯂꯝꯕꯤ ꯊꯣꯡ ꯐꯠꯂꯛꯇꯔꯦ, ꯁꯦꯝꯕꯤꯗ꯭ꯔꯦ, MLA ꯂꯩꯇ꯭ꯔꯦ, ꯌꯥꯝ ꯋꯥꯔꯦ꯫ ꯏꯔꯨꯖꯗ꯭ꯔꯦ꯫ ꯏꯁꯤꯡ ꯁꯅꯥꯕꯨꯟ, ꯀꯩꯅꯣ, ꯕꯥꯜꯇꯤꯗꯨꯃ ꯁꯣꯛꯎꯕ ꯑꯗꯩ ꯉꯝꯗꯕꯅꯤꯅ ꯏꯔꯨꯖꯗ꯭ꯔꯦ꯫ ꯑꯗꯨꯛ ꯃꯇꯤꯛ ꯋꯥꯅ ꯍꯣꯠꯅꯔꯦꯕ ꯑꯩꯈꯣꯏꯁꯦ꯫ ꯏꯁꯤꯡ ꯐꯪꯗꯕꯒꯤ ꯄ꯭ꯔꯣꯕ꯭ꯂꯦꯝꯁꯦ ꯌꯥꯝ ꯆꯥꯎꯅ ꯂꯩꯔꯦ꯫ ꯏꯃꯥ ꯍꯣꯏꯗꯤ ꯏꯁꯤꯡꯁꯦ ꯂꯩꯕꯤꯔꯤꯕ꯭ꯔꯥ, ꯀꯃꯥꯏꯅ ꯇꯧꯔꯤꯒꯦ? ꯂꯩꯔꯤꯕꯅꯤ꯫ ꯑꯧ, ꯂꯩꯔꯤꯕ꯫ ꯑꯧ, ꯂꯩꯔꯒ ꯑꯗꯨꯅ ꯅꯨꯃꯤꯠ ꯍꯨꯝꯅꯤ ꯃꯔꯤꯅꯤ ꯇꯧꯔꯦ꯫ ꯅꯨꯡꯉꯥꯏꯔꯤ ꯂꯩꯀꯥꯏꯕꯨꯗꯤ ꯌꯥꯝꯅ꯫ ꯑꯩꯈꯣꯏ ꯏꯕꯨꯡꯉꯣ ꯍꯔꯥꯎꯔꯤꯕꯅꯤꯅ ꯍꯧꯖꯤꯛ ꯃꯇꯝꯗꯤ ꯈꯔ ꯅꯨꯡꯉꯥꯏꯔꯤꯌꯦ꯫ ꯑꯗꯣ ꯌꯨꯝꯒꯤꯗꯤ ꯌꯥꯝ ꯋꯥꯔꯦ, ꯏꯁꯤꯡ ꯂꯩꯇꯕ, ꯑꯗꯒꯤ ꯂꯩꯔꯛ ꯅꯣꯡ ꯆꯨꯔꯕ ꯌꯥꯝ ꯋꯥꯏ꯫ ꯂꯥꯏ ꯍꯔꯥꯎꯔꯤꯉꯩ ꯃꯅꯨꯡꯁꯤꯗ ꯂꯩꯀꯥꯏꯒꯤ ꯑꯣꯏꯅꯗꯤ ꯌꯥꯝ ꯅꯨꯡꯉꯥꯏꯔꯤ, ꯑꯗꯨꯒ ꯂꯩꯀꯥꯏ ꯑꯁꯤꯕꯨ ꯆꯥꯎꯈꯠꯅꯕꯒꯤꯗꯃꯛꯇ ꯂꯥꯏ ꯍꯔꯥꯎꯕꯁꯤ ꯆꯍꯤ ꯈꯨꯗꯤꯡꯒꯤ ꯄꯥꯡꯊꯣꯛꯇꯨꯅ ꯂꯩꯔꯤ꯫ ꯑꯗꯨꯕꯨ ꯂꯩꯀꯥꯏ ꯑꯁꯤꯕꯨ ꯇꯁꯦꯡꯅ ꯑꯁꯦꯡꯕ ꯁꯦꯟꯁꯇ ꯆꯥꯎꯈꯠꯍꯟꯒꯗꯕ ꯃꯔꯤ ꯂꯩꯅꯕ ꯗꯤꯄꯥꯔꯠꯃꯦꯟ, ꯃꯔꯤ ꯂꯩꯅꯕ ꯃꯤꯑꯣꯏꯁꯤꯡꯅꯗꯤ ꯂꯩꯀꯥꯏꯁꯤꯗ ꯄꯨꯛꯅꯤꯡ ꯏꯆꯪ ꯆꯪꯗꯕꯒꯤ ꯃꯃꯤ ꯇꯥꯔꯤ꯫ ꯂꯩꯀꯥꯏꯒꯤ ꯑꯌꯥꯝꯕ ꯂꯩꯔꯛ ꯈꯔꯗ ꯅꯨꯡꯉꯥꯏꯕ ꯇꯥꯔꯒꯁꯨ ꯆꯠꯊꯣꯛ ꯆꯠꯁꯤꯟꯗ, ꯑꯗꯨꯕꯨ ꯂꯩꯀꯥꯏ ꯑꯁꯤꯕꯨ ꯀꯅꯦꯛ ꯇꯧꯔꯤꯕ ꯃꯦꯀꯣꯂꯥ ꯕꯖꯥꯔꯗꯒꯤ ꯇꯤꯗꯤꯝ ꯐꯥꯎꯒꯤ ꯂꯝꯕꯤꯁꯤꯗꯤ ꯀꯟꯗꯤꯁꯟ ꯆꯥꯗꯅ ꯂꯩꯔꯦ꯫ ꯑꯗꯨꯗ ꯅꯠꯇꯅ ꯃꯦꯀꯣꯂꯥ ꯕꯖꯥꯔꯗꯒꯤ ꯑꯃꯨꯛ ꯃꯈꯥ ꯇꯥꯅ ꯃꯃꯥꯡꯂꯣꯝꯗ ꯆꯪꯁꯤꯟꯈ꯭ꯔꯒ ꯑꯩꯈꯣꯏꯒꯤ ꯍꯤꯌꯥꯡꯊꯥꯡ ꯂꯥꯏꯔꯦꯝꯕꯤ ꯐꯥꯎꯕ ꯐꯥꯎꯅꯕ ꯌꯥꯕ ꯂꯝꯕꯤꯁꯤꯁꯨ ꯀꯟꯗꯤꯁꯟ ꯆꯥꯗ꯭ꯔꯤ꯫ ꯃꯔꯝ ꯑꯗꯨꯅ ꯍꯤꯌꯥꯡꯊꯥꯡ ꯂꯥꯏꯔꯦꯝꯕꯤꯗꯒꯤꯅ ꯇꯤꯗꯤꯝ ꯐꯥꯎꯕꯒꯤ ꯂꯝꯕꯤꯁꯤ ꯅꯤꯡꯊꯤꯅ ꯁꯦꯝꯒꯠꯄꯤꯌꯨ ꯍꯥꯏꯕ ꯂꯩꯀꯥꯏꯒꯤ ꯑꯄꯥꯝꯕ ꯑꯗꯨꯃꯗꯤ ꯂꯩꯔꯤ꯫ ꯑꯦꯠ the ꯁꯦꯝ ꯇꯥꯏꯝ, ꯂꯥꯏꯔꯦꯟꯖꯝꯗ ꯋꯥꯇꯔ ꯁꯄ꯭ꯂꯥꯏ ꯁ꯭ꯀꯤꯝꯁꯤ 1982ꯗ ꯁꯥꯕ ꯍꯧꯈ꯭ꯔꯒ 84ꯗ ꯆꯂꯥꯏꯕ ꯍꯧꯈ꯭ꯔꯦ꯫ ꯑꯗꯨꯕꯨ ꯀꯃꯤꯇꯤ ꯂꯩꯇꯕꯗꯒꯤ ꯃꯗꯨ ꯃꯊꯧ ꯇꯧꯔꯛꯇꯕꯗꯒꯤ 2012ꯇ ꯀꯃꯤꯇꯤ ꯁꯦꯝꯃꯦ꯫ ꯀꯃꯤꯇꯤ ꯁꯦꯝ ꯃꯇꯨꯡꯗ ꯄꯥꯏꯞꯂꯥꯏꯟ ꯈꯔꯁꯨ ꯁꯤꯟꯕ ꯂꯩꯈ꯭ꯔꯦ꯫ ꯑꯗꯨꯕꯨ ꯍꯧꯖꯤꯛ ꯑꯃꯨꯛ ꯃꯦꯟ ꯄꯥꯏꯞꯂꯥꯏꯟꯁꯤ ꯌꯥꯗꯕꯗꯒꯤ ꯍꯧꯈꯤꯕ ꯆꯍꯤ ꯑꯃꯁꯤꯗꯒꯤ ꯏꯁꯤꯡ ꯄꯤꯗꯨꯅ ꯂꯩꯔꯤ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯅꯠꯇ꯭ꯔꯒ ꯑꯗꯣꯝꯒꯤ ꯂꯩꯀꯥꯏꯗꯁꯨ ꯂꯩꯀꯥꯏꯒꯤ ꯋꯥꯀꯠꯀꯤ ꯇꯤꯝ ꯂꯥꯛꯍꯟꯅꯤꯡꯕ ꯇꯥꯔꯒꯗꯤ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯂꯥꯏ ꯍꯔꯥꯎꯕꯒꯤ ꯊꯥꯗꯣꯛꯄꯩꯅꯦꯕ꯫ ꯖꯒꯣꯏꯗꯣ ꯐꯖ ꯐꯖ ꯁꯥꯅꯕ, ꯀꯦꯅꯕ꯫ ꯑꯗꯨ ꯕꯥꯎꯖꯟꯗꯁꯨ ꯂꯩꯔꯒ ꯄꯣꯔꯛ ꯌꯥꯗ꯭ꯔꯣ? ꯇꯦꯁꯤꯡꯅꯅꯦ, 1.5꯫ ꯑꯗꯩ ꯇꯣꯛꯑꯦ꯫ ꯑꯗ ꯑꯅꯤꯗꯤ ꯁꯣꯜꯂꯨꯕ ꯌꯥꯗꯕ꯫